ꯇꯥꯕꯗꯨ ꯌꯥꯏꯐꯕꯗ ꯐꯠ ꯌꯦꯡꯂꯛꯏ, ꯑꯗꯨꯒ ꯀꯩꯝꯇ ꯈꯪꯗꯕ ꯁꯥꯔꯒ, "ꯑꯥꯏ, ꯅꯣꯏ ꯂꯩꯕ꯭ꯔꯣ? ꯉꯁꯥꯏꯗꯩ ꯁ꯭ꯋꯥꯏꯗ꯫ ꯑꯩꯗꯤ ꯑꯩꯈꯣꯏ ꯗꯤꯌꯔꯗ ꯌꯦꯡꯅꯕ ꯍꯣꯠꯅꯔꯤꯉꯩ ꯎꯍꯧꯗ꯭ꯔꯦ꯫ ꯀꯩ ꯊꯕꯛꯀꯤꯅꯣ? ꯅꯪꯗꯤ ꯐꯖꯅ ꯇꯥꯈꯠꯂꯤꯅ꯫" "ꯍꯥꯏꯗ꯭ꯔꯁꯨ ꯏꯁꯥꯅ ꯈꯪꯖꯩꯗ, ꯈꯔ ꯑꯗꯨꯝ ꯇꯥꯈꯠꯆꯩ ꯍꯥꯏꯇꯥꯔꯦꯗꯅ꯫" ꯈꯥꯕꯒꯤ ꯃꯇꯧ ꯈꯪꯕ ꯏꯆꯟꯅ ꯂꯝꯕꯤꯁꯤꯗ ꯑꯃꯨꯛ ꯈꯟꯅꯔꯛꯂꯗꯤ ꯃꯍꯥꯛ ꯃꯁꯥꯁꯦ ꯍꯟꯖꯤꯟ ꯍꯟꯖꯤꯟ ꯋꯥꯊꯣꯛ ꯆꯥꯎꯕꯤ ꯇꯥꯒꯗꯧꯔꯤ꯫ ꯑꯗꯨꯅ ꯈꯥꯕꯗ ꯈꯔ ꯐꯤꯡꯂꯞꯅ, "ꯗꯤꯌꯔ, ꯆꯠꯁꯤ ꯂꯥꯛꯑꯣ, ꯃꯣꯏꯒ ꯃꯥꯟꯅꯔꯨꯅꯨ꯫" ꯈꯥꯕꯗ ꯏꯆꯟꯅ ꯗꯤꯌꯔ ꯀꯧꯕꯗꯨ ꯇꯥꯔꯒ ꯌꯥꯏꯐꯕ ꯇꯁꯦꯡꯅ ꯉꯛꯂꯤ꯫ ꯃꯃꯤꯠ ꯑꯅꯤꯗꯣ ꯆꯣꯡꯊꯣꯛꯀꯗꯕ ꯍꯦꯛ ꯃꯥꯜꯂꯤ꯫ "ꯀꯩ ꯍꯥꯏꯕ? ꯍꯧꯖꯤꯛꯀꯤꯗꯨꯕꯨ ꯗꯤꯌꯔ ꯍꯥꯏꯔꯤꯔꯣ? ꯀꯩꯅꯣ ꯑꯩꯅ ꯇꯥꯔꯤꯁꯤꯕꯨ? ꯃꯥꯒ ꯅꯪꯒ ꯀꯔꯤ ꯃꯔꯤ?" ꯈꯥꯕꯗ ꯌꯥꯝ ꯊꯤꯅ ꯃꯨꯛꯂꯒ ꯃꯉꯛ ꯊꯤꯡꯈꯠꯂꯞ ꯇꯧꯅ, "ꯃꯥꯔꯣ? ꯑꯩꯒꯤ ꯗꯤꯌꯔ꯫ ꯑꯗꯨꯒ ꯑꯩꯅ ꯃꯥꯒꯤ dear. My dear, her dear. His dear, her dear. ꯈꯪꯖꯤꯜꯂꯨꯀꯣ, ꯌꯥꯝ ꯆꯦꯠꯄ ꯅꯨꯡꯁꯤ ꯃꯔꯤꯅꯤ꯫ ꯗꯤꯌꯔ ꯍꯥꯏꯁꯤꯅ ꯄꯨꯡꯁꯨꯞ ꯁꯨꯞꯂꯕꯅꯤ꯫" "ꯍꯥꯏꯁ, ꯅꯪꯗꯤ ꯑꯣꯟꯊꯣꯛꯅ ꯄꯋꯥꯔ ꯂꯩꯈ꯭ꯔꯦꯗ꯫ ꯍꯥꯏꯗꯤ ꯇꯧꯕ ꯉꯝꯈ꯭ꯔꯦ ꯍꯥꯏꯖꯔꯤꯕ?" "ꯑꯍꯣꯏ, ꯈꯔ ꯑꯗꯨꯝ ꯍꯥꯏꯇꯥꯏ꯫" ꯏꯆꯟꯅ, "ꯑꯁ ꯗꯤꯌꯔ, ꯆꯠꯁꯦ ꯃꯤ꯫" "ꯑꯣꯀꯦ ꯗꯤꯌꯔ꯫" ꯑꯅꯤꯗꯨ ꯆꯠꯀꯦ ꯇꯧꯕꯗ ꯌꯥꯏꯐꯕ ꯏꯆꯟꯗ ꯍꯦꯟꯅ ꯅꯛꯁꯤꯜꯂꯛꯂꯒ ꯃꯨꯛꯂꯒ ꯍꯥꯏꯔꯛꯏ, "ꯆꯠꯈꯤꯕ ꯌꯥꯔꯣꯏ꯫ ꯑꯩ ꯑꯃ ꯏꯆꯥꯎ ꯆꯥꯎꯅ ꯅꯃꯥꯡꯗ ꯂꯩꯔꯤꯁꯤ ꯀꯩ ꯑꯣꯏꯅ ꯎꯒꯦ ꯅꯪ? ꯅꯨꯄꯥꯁꯦ ꯊꯥꯗꯣꯛꯈꯣ꯫" ꯈꯥꯕꯗꯤ ꯅꯣꯡꯗꯥꯏꯔꯦꯝꯕ ꯅꯠꯇꯦ꯫ ꯑꯅꯤꯒꯤ ꯈꯦꯠꯅꯕ ꯃꯨꯟꯅ ꯈꯪꯕ ꯏꯆꯟꯗꯣ ꯄꯥꯈꯠꯂꯦ ꯇꯁꯦꯡꯅ꯫ ꯈꯥꯕꯒꯤ ꯍꯧꯅꯁꯥ ꯐꯤꯡꯒꯠꯂꯛꯂꯕꯗꯤ ꯐꯔꯛ ꯑꯃ ꯁꯣꯏꯗꯅ ꯇꯥꯔꯛꯂꯅꯤ꯫ ꯑꯗꯨꯅ ꯏꯆꯟꯅ ꯌꯥꯏꯐꯕꯗ ꯍꯥꯏꯖꯩ, "ꯗꯥ ꯌꯥꯏꯐꯕ, ꯍꯟꯗꯣꯛꯎ꯫" "ꯀꯩꯒꯤ ꯍꯟꯗꯣꯛꯄꯅꯣ? ꯉꯁꯥꯏꯗꯩ ꯑꯩꯅ ꯍꯥꯏꯁꯦ ꯇꯥꯗ꯭ꯔꯣ ꯅꯪ? ꯐꯥꯒꯤꯔꯥ? ꯀꯗꯥꯏ? ꯒꯥꯔꯤ ꯁꯣꯗ ꯄꯤꯔꯛꯑꯣ꯫" ꯃꯆꯤꯟ ꯈꯛꯇ ꯉꯥꯡꯂꯝꯕꯗꯩ ꯈꯨꯠꯁꯨ ꯌꯥꯎꯔꯛꯂꯦ꯫ ꯏꯆꯟꯒꯤ ꯚꯦꯁꯄꯥꯗꯒꯤ ꯁꯣ ꯁꯠꯀꯦ ꯍꯥꯏꯅ ꯃꯈꯨꯠꯇꯣ ꯂꯥꯝꯁꯤꯟꯕꯗ ꯈꯥꯕꯅ ꯌꯥꯏꯐꯕꯗꯣ ꯂꯨꯁꯝꯒꯤ ꯐꯨꯔꯤꯠꯇꯣ ꯂꯥꯝꯂꯒ ꯂꯣꯡꯅ ꯍꯦꯛ ꯆꯤꯡꯂꯛꯏ꯫ ꯑꯗꯨꯒ ꯐꯠ ꯏꯟꯊꯣꯛꯏ꯫ "ꯑꯩ ꯃꯤ ꯐꯨꯅꯤꯡꯗꯦ꯫ ꯑꯩꯍꯥꯛꯇꯒꯤ ꯋꯥꯊꯣꯛ ꯊꯣꯛꯈꯤꯗꯕ ꯀꯨꯏꯔꯦ꯫ ꯑꯃꯨꯛ ꯍꯟꯅ ꯋꯥꯊꯣꯛ ꯑꯃ ꯑꯃꯨꯛ ꯁꯥꯒꯠꯄ ꯑꯩ ꯄꯥꯝꯗꯦ꯫ ꯇꯨꯝꯗꯨꯅ ꯂꯩꯔꯤꯕ ꯑꯩꯕꯨ ꯍꯧꯗꯣꯔꯛꯀꯅꯨ꯫ ꯏꯍꯤꯡ ꯅꯥꯍꯤꯡ ꯁꯥꯔꯛꯀꯅꯤ꯫ ꯗꯤꯌꯔ, ꯃꯥꯡ ꯊꯥꯔꯣ꯫" ꯉꯁꯥꯏꯗꯩ ꯀꯨꯝꯍꯩ ꯌꯦꯡꯂꯤꯕ ꯃꯥꯏꯌꯣꯟꯗꯣ ꯈꯥꯕꯒꯤ ꯃꯨꯛꯂꯤꯕꯗꯣ ꯊꯨꯗꯦꯛꯂꯒꯦ ꯈꯟꯅ ꯅꯣꯡꯃꯩ ꯁꯠꯇꯣꯛꯂꯒ ꯀꯤꯍꯜꯂꯒꯦ ꯃꯇꯥꯒꯨꯝ ꯃꯅꯥꯛ ꯆꯪꯁꯤꯜꯂꯛꯏ꯫ ꯏꯆꯟꯗꯨ ꯈꯥꯕꯕꯨ ꯈꯥꯝꯂꯨꯕ ꯊꯤꯡꯂꯨꯕꯁꯨ ꯇꯧꯗ꯭ꯔꯦ꯫ ꯃꯥꯅ ꯊꯣꯛꯄ ꯇꯧꯔꯁꯅꯨ ꯃꯇꯥꯒꯨꯝ ꯊꯥꯗꯣꯛꯂꯦ꯫ ꯈꯥꯕꯒꯤ ꯅꯥꯛꯇ ꯂꯦꯞꯂꯒ ꯃꯥꯏꯌꯣꯟꯅ, "ꯅꯪꯅ ꯄꯥꯝꯃꯤꯁꯤ ꯀꯩꯅꯣ? ꯌꯥꯝ ꯑꯐꯥꯎ ꯁꯥꯕꯩ ꯃꯔꯝꯁꯤ ꯀꯩꯅꯣ? ꯌꯥꯝ ꯂꯦꯝꯅ ꯆꯠꯈ꯭ꯔꯣ ꯆꯠꯂꯣ, ꯌꯥꯝ ꯊꯤ ꯂꯦꯝꯅ꯫" ꯈꯥꯕꯗꯣ ꯏꯆꯟꯗ ꯁꯠ ꯌꯦꯡꯉꯤ, ꯑꯗꯨꯒ ꯐꯔꯛ ꯏꯇꯥ ꯇꯥꯅ ꯃꯤꯠꯆꯤ ꯊꯛ ꯈꯠꯆꯤꯜꯂꯒ ꯕꯨꯂꯦꯠꯇꯒꯤ ꯀꯨꯝꯊꯔꯛꯏ꯫ ꯃꯥꯏꯌꯣꯟꯒꯤ ꯃꯥꯡꯗ ꯐꯜꯂꯒ ꯂꯦꯞꯈ꯭ꯔꯦ꯫ ꯃꯥꯏꯌꯣꯟꯅ ꯄꯥꯏꯔꯤꯕ ꯅꯣꯡꯃꯩ ꯑꯗꯨꯕꯨꯁꯨ ꯌꯦꯡꯂꯤ, ꯃꯆꯤꯟꯁꯨ ꯄꯦꯠꯊꯣꯛꯏ꯫ ꯄꯤꯁꯨꯝ ꯑꯅꯤꯗꯨ ꯏꯟꯈꯠꯂꯤ꯫ ꯈꯥꯕꯅ, "ꯅꯣꯡꯃꯩꯁꯤꯒꯤꯔꯣ ꯌꯥꯝ ꯐꯥꯎꯔꯤꯁꯦ? ꯁꯨꯝꯕ ꯀꯌꯥ ꯂꯩꯕꯤꯌꯨꯒꯦ? ꯍꯥ? ꯅꯠꯇ꯭ꯔꯒ ꯏꯕꯥꯅꯤ ꯈꯨꯠ ꯆꯨꯝꯕ ꯇꯥꯟꯅꯁꯤꯔꯣ?" ꯃꯥꯏꯌꯣꯟꯅ, "ꯅꯪ ꯑꯩꯁꯦ ꯀꯅꯥꯅꯣ ꯈꯪꯉꯕ? ꯇꯥꯛꯄꯤꯌꯨꯔꯣ?" ꯈꯥꯕ ꯃꯃꯤꯠ ꯈꯖꯤꯛ ꯎꯏꯁꯤꯜꯂꯒ ꯌꯦꯠ ꯊꯪꯕ ꯈꯨꯠꯀꯤ ꯈꯨꯠꯁꯥ ꯃꯉꯥꯗ ꯉꯛꯁꯝꯗ ꯍꯥꯏꯐꯦꯠ ꯅꯥꯜꯂꯤ꯫ ꯑꯗꯨꯕꯨ ꯈꯪꯍꯧꯗꯦ, ꯃꯥꯏꯌꯣꯟꯗ ꯊꯕꯥꯛꯀꯤ ꯐꯨꯔꯤꯠ ꯁꯨꯞꯄꯥꯏ ꯄꯥꯏꯁꯤꯜꯂꯒ ꯃꯅꯥꯛ ꯅꯛꯅ ꯆꯤꯡꯁꯤꯟꯈꯤꯕ꯫ ꯇꯧꯔꯤꯕ ꯐꯤꯕꯝꯗꯨꯗ ꯏꯆꯟ ꯆꯪꯁꯤꯟꯕꯁꯨ ꯇꯧꯗꯦ, ꯑꯗꯨꯃꯛ ꯌꯦꯡꯂꯤ꯫ ꯌꯥꯝ ꯇꯝꯊꯤꯕ ꯁꯛꯇꯝ ꯂꯧꯈ꯭ꯔꯦ ꯈꯥꯕꯗꯣ꯫ ꯍꯔꯥꯎ ꯍꯔꯥꯎ ꯂꯩꯖꯔꯝꯕꯗꯣ ꯑꯣꯏꯈꯤꯗ꯭ꯔꯦ꯫ "ꯀꯩꯁꯨ ꯂꯩꯇꯕ ꯄꯨꯂꯤꯁ ꯃꯆꯥ ꯑꯃ ꯑꯣꯏꯁꯤꯜꯂꯒ ꯑꯗꯨꯛ ꯑꯐꯥꯎ ꯁꯥꯕ꯫ ꯅꯪ ꯀꯅꯥꯅꯣ ꯈꯪꯉꯝꯃꯣꯏ ꯈꯟꯕ꯭ꯔꯣ? ꯁꯦꯜꯅ ꯂꯩꯈꯤꯕ ꯊꯕꯛꯇꯣ ꯑꯃꯨꯛ ꯊꯥꯗꯠꯄ ꯉꯝꯕ ꯃꯤꯁꯛꯅꯦ ꯑꯩꯁꯦ꯫ ꯑꯗꯨꯕꯨ ꯑꯩꯒꯤ ꯄꯋꯥꯔ ꯅꯠꯇꯦ ꯃꯗꯣ꯫ ꯑꯩꯒ ꯅꯛꯅꯕ ꯃꯤꯅ ꯄꯋꯥꯔ ꯄꯥꯏꯔꯒ ꯑꯩꯅ ꯑꯐꯥꯎ ꯁꯥꯕꯒꯤ ꯊꯕꯛꯇꯨ ꯊꯥꯏꯅ ꯑꯉꯥꯡ ꯑꯣꯏꯔꯤꯉꯩ ꯋꯥꯔꯤꯅꯤ꯫ MPSCꯗꯒꯤ ꯅꯪꯒꯤ ꯊꯕꯛꯇꯨ ꯂꯥꯛꯍꯧꯅꯕ ꯍꯣꯠꯅꯕꯗ ꯁꯦꯜ ꯀꯌꯥ ꯀꯅꯥꯗ ꯄꯤꯈꯤ, ꯊꯤꯈꯤ, ꯐꯖꯅ ꯈꯪꯕ ꯃꯤꯁꯛꯅꯤ꯫ ꯆꯥꯎꯈꯠꯇꯕ ꯅꯣꯏꯒ ꯃꯥꯟꯅꯕꯤꯗꯕ ꯅꯠꯇꯦꯀꯣ, ꯆꯠꯊꯣꯛ꯫" ꯃꯥꯏꯌꯣꯟꯕꯨ ꯂꯥꯛꯇꯨꯅ ꯏꯟꯊꯣꯛꯑꯒ ꯌꯥꯏꯐꯕꯗ ꯑꯃꯨꯛ ꯂꯥꯎꯔꯛꯏ꯫ "ꯍꯦ ꯌꯥꯏꯐꯕ, ꯅꯪ ꯅꯔꯨ ꯅꯌꯥꯡ ꯇꯛꯈꯥꯏꯕ ꯌꯥꯕꯅꯤ꯫ ꯑꯗꯨꯕꯨ ꯑꯩꯒꯤ ꯗꯤꯌꯔꯒꯤ ꯃꯃꯥꯡꯗ ꯑꯩ ꯃꯤ ꯐꯨꯅꯤꯡꯗꯦ꯫ ꯑꯁꯤꯃꯁꯨ ꯍꯥꯏꯕꯤꯔꯝꯒꯦ, ꯅꯣꯏꯅ ꯑꯉꯝꯕ ꯃꯐꯝꯗ ꯄꯪꯇꯧ ꯇꯧꯔꯁꯨꯅꯦ, ꯑꯩꯉꯣꯟꯗ ꯇꯧꯔꯛꯄ ꯌꯥꯔꯣꯏ꯫ ꯃꯔꯝꯗꯤ ꯑꯩ ꯅꯈꯣꯏꯅ ꯃꯄꯣꯛꯁꯤꯃꯒꯤ ꯁꯣꯛꯄ ꯉꯝꯂꯣꯏꯗꯕ ꯃꯤꯁꯛ ꯑꯃꯅꯤ꯫ ꯉꯁꯤ ꯇꯥꯛꯑꯝꯃꯤꯁꯤꯅꯤ꯫ ꯃꯍꯥꯛꯁꯦ ꯑꯩꯒꯤ ꯊꯋꯥꯏ, ꯑꯩꯒꯤ ꯗꯤꯌꯔ꯫ ꯅꯃꯤꯠꯅ ꯍꯪꯒꯠꯅ ꯌꯦꯡꯕ ꯌꯥꯔꯣꯏ꯫ ꯍꯦꯛ ꯌꯦꯡꯂꯝꯃꯕ, ꯅꯃꯤꯠ ꯑꯅꯤꯗꯨ ꯀꯣꯊꯣꯛꯀꯗꯕꯅꯤ꯫" ꯌꯥꯏꯐꯕꯅ, "ꯏꯁ, ꯙꯞꯀꯗꯤ ꯏꯕꯨꯡꯉꯣ, ꯐꯤꯜꯝ ꯅꯠꯇꯦꯅꯦ ꯃꯁꯦ꯫" ꯃꯥꯏꯌꯣꯟꯅ, "ꯍꯦꯔꯥ ꯗꯥ ꯌꯥꯏꯐꯕ, ꯀꯩꯗꯧꯖꯔꯨꯅꯤ? ꯍꯦꯛꯇ ꯀꯥꯞꯊꯣꯛꯈ꯭ꯔꯒꯦ꯫ ꯑꯁꯨꯛ ꯎꯁꯤꯠꯇꯕ ꯁꯦꯝ ꯁꯥꯖꯤꯟꯅꯔꯤ ꯄꯣꯠ ꯄꯤꯈꯠꯂ ꯂꯣꯏꯔꯦꯅꯦ꯫ ꯑꯁꯨꯛ ꯊꯤꯅ ꯉꯥꯡꯁꯛꯄ ꯇꯥꯔ ꯂꯩꯗꯧ ꯅꯠꯇꯦ꯫" ꯈꯥꯕꯅ, "ꯏꯕꯨꯡꯉꯣ, ꯀꯥꯞꯄꯁꯨ ꯀꯣꯟꯅ ꯀꯥꯞꯄꯣ꯫ ꯐꯦꯛ ꯔꯤꯄꯣꯔꯠꯁꯨ ꯀꯣꯟꯅ ꯁꯦꯝꯃꯨ꯫ ꯑꯩ ꯀꯅꯥꯅꯣ ꯍꯥꯏꯗꯣ ꯃꯤꯅꯤꯁꯇꯔ ꯂꯦꯝꯕꯒꯤ ꯃꯅꯥꯛ ꯆꯠꯂꯒꯅꯦ ꯑꯝꯇ ꯍꯪꯉꯨꯁꯨ ꯆꯠꯂꯣ꯫ ꯁꯥꯔ ꯊꯣꯛꯆꯣꯝ ꯈꯥꯕ ꯍꯥꯏꯕꯗꯣ ꯀꯅꯥꯅꯣ ꯍꯥꯏꯗꯅ ꯑꯝꯇ ꯍꯪꯉꯨꯁꯨꯀꯣ꯫ ꯗꯤꯌꯔ, ꯍꯧꯒꯠꯂꯣ꯫" ꯂꯦꯝꯕꯒꯤ ꯃꯤꯡ ꯄꯜꯂꯛꯄꯗ ꯌꯥꯏꯐꯕꯒ ꯃꯥꯏꯌꯣꯟꯒꯗꯣ ꯃꯅꯤꯡ ꯈꯪꯍꯟ ꯍꯟꯕꯒꯨꯝ ꯇꯧꯈꯤ꯫ ꯏꯆꯟꯁꯨ ꯈꯥꯕꯅ ꯍꯥꯏꯕꯗꯨ ꯏꯜꯂꯒ ꯑꯅꯤꯗꯨ ꯍꯟꯅ ꯌꯦꯡꯂꯝꯗ ꯊꯣꯛꯈꯤ꯫ ꯈꯥꯕꯁꯨ ꯅꯣꯛꯀꯦꯝ ꯍꯥꯏꯒꯦꯝꯗꯗꯨꯅ ꯑꯅꯤꯗꯨꯕꯨ ꯌꯦꯡꯂꯝꯂꯒ ꯏꯆꯟꯒꯤ ꯇꯨꯡ ꯏꯟꯅꯈꯤ꯫ ꯈꯔ ꯊꯧꯔꯛꯂꯒ ꯂꯝꯕꯤ ꯃꯇꯥꯏ ꯑꯣꯏꯔꯞꯅ ꯈꯥꯝꯃꯤ꯫ ꯏꯆꯟꯅ ꯈꯥꯕꯒꯤ ꯕꯨꯂꯦꯠꯇꯨꯗ ꯐꯝꯕꯣꯏ ꯂꯦꯞꯄꯣꯏ ꯉꯥꯊꯕꯣꯏ ꯇꯧꯔꯤ꯫ ꯑꯗꯨꯒ ꯈꯥꯕꯅ ꯏꯆꯟꯒꯤ ꯅꯥꯛꯇ ꯂꯦꯞꯂꯤ꯫ ꯑꯅꯤꯗꯨ ꯑꯃꯅ ꯑꯃꯕꯨ ꯑꯍꯣꯡꯕꯅ ꯄꯤꯛ ꯊꯜꯂꯝꯂꯦ꯫ ꯈꯟꯅꯔꯤ꯫ ꯍꯣꯡꯂꯦ ꯏꯆꯟꯁꯨ ꯍꯣꯡꯕ ꯌꯥꯕ ꯃꯈꯩ꯫ ꯃꯍꯧꯁꯥꯒꯤ ꯑꯉꯥꯡ ꯑꯣꯏꯔꯤꯉꯩꯒꯤ ꯏꯆꯟꯗꯣ ꯑꯣꯏꯗ꯭ꯔꯦ꯫ ꯂꯩꯁꯥ ꯃꯄꯨꯡ ꯐꯥꯔꯦ, ꯀꯦꯕꯁꯨ ꯍꯩꯔꯦ ꯌꯥꯝꯅ꯫ ꯏꯆꯟꯒꯤ ꯑꯍꯣꯡꯕ ꯃꯌꯥꯝꯗꯣ ꯎꯕꯗ ꯈꯥꯕ ꯃꯍꯥꯛꯀꯤ ꯊꯃꯣꯏ ꯃꯤꯍꯨꯜ ꯗꯪ ꯗꯪ ꯆꯣꯡꯂꯤ꯫ ꯍꯧꯖꯤꯛ ꯈꯛꯇꯗ ꯈꯝꯕꯟꯕꯒꯤ ꯑꯀꯟꯕ ꯏꯊꯛ ꯑꯃ ꯍꯧꯒꯠꯂꯛꯏ꯫ ꯅꯨꯄꯥ ꯃꯥꯅꯇ ꯁꯨꯝ ꯈꯟꯕ ꯅꯠꯇꯦ, ꯅꯨꯄꯤ ꯃꯥꯅꯁꯨ ꯈꯥꯕꯕꯨ ꯌꯦꯡꯂꯤ꯫ ꯌꯦꯡꯕꯗ ꯃꯤꯠ ꯊꯨꯞꯄ, ꯁꯦꯠꯄ ꯆꯥꯕ ꯏꯄꯛꯇ ꯄꯛꯄ ꯐꯤꯕꯝꯅꯤ꯫ ꯃꯍꯧꯁꯥ ꯑꯣꯏꯈꯤꯕ ꯐꯤꯕꯝꯗꯨ ꯅꯠꯇꯦ, ꯃꯔꯦꯞ ꯈꯥꯕ, ꯂꯦꯡ ꯐꯟꯕ, ꯅꯣꯡꯁꯥ ꯁꯕꯥꯟ ꯍꯥꯏꯕꯗꯨꯅꯤ꯫ ꯈꯥꯕꯗꯒꯤ ꯃꯤꯠꯐꯝ ꯈꯖꯤꯛ ꯂꯩꯊꯣꯛꯂꯒ, "ꯀꯩꯗꯧꯉꯩ ꯂꯥꯛꯀꯦ?" "ꯉꯔꯥꯡ꯫" "ꯑꯗꯨꯒ ꯉꯁꯤ ꯏꯅꯥꯛꯇ ꯂꯥꯛꯄ?" "ꯅꯨꯃꯤꯠ ꯇꯥꯈ꯭ꯔꯕ ꯌꯨꯝ ꯌꯧꯔꯛꯄꯗ꯫ ꯐ꯭ꯂꯥꯏꯠꯇꯣ ꯄꯟꯊꯔ ꯂꯥꯛꯑꯕ꯫ ꯅꯠꯂꯝꯗ꯭ꯔꯗꯤ ꯅꯪ ꯅꯥꯛꯇ ꯄꯥꯏꯔꯛꯑꯝꯃꯣꯏꯗ꯭ꯔꯣ?" "ꯌꯥꯔꯦ꯫" ꯑꯣꯏꯅꯔꯤꯕ ꯍꯥꯏꯕꯗꯨꯔꯥ ꯈꯥꯕꯗꯨ ꯅꯨꯄꯤ ꯃꯥꯒꯤ ꯃꯇꯧꯗ ꯉꯥꯎꯔꯦ꯫ ꯑꯗꯨꯅ ꯍꯥꯏꯔꯛꯏ, "ꯑꯣꯏꯅ ꯆꯥꯎꯕꯤꯅ ꯇꯧꯁꯤ ꯎꯕꯗ ꯑꯩꯉꯣꯟꯗ ꯀꯔꯤ ꯐꯥꯎꯔꯝꯒꯅꯤ ꯈꯪꯕ꯭ꯔꯣ?" "ꯇꯧꯁꯤꯟꯅꯕꯤꯔꯅꯨ ꯑꯝꯇ, ꯇꯥꯅꯤꯡꯗꯤꯌꯦ꯫" ꯈꯥꯕꯗꯣ ꯏꯆꯟꯅ ꯄꯣꯝꯊꯣꯛꯄꯗꯣ ꯎꯕꯗ ꯅꯣꯛꯐꯦꯠ ꯇꯧꯔꯛꯏ꯫ ꯑꯗꯨꯒ, "ꯌꯥꯝ ꯍꯣꯡꯉꯝꯃꯦ ꯅꯪ꯫ ꯅꯪꯁꯨ ꯍꯣꯡꯉꯤꯁꯤꯗꯤ꯫" "ꯑꯩꯅ ꯍꯣꯡꯕꯅ ꯍꯣꯡꯕꯅꯤ꯫ ꯅꯪꯅ ꯍꯣꯡꯉꯝꯕꯁꯤꯗꯤ ꯑꯩ ꯁꯥꯊꯤꯅ ꯈꯝꯕꯜꯂꯛꯏ ꯍꯧꯖꯤꯛꯇꯗ꯫ ꯃꯄꯨꯡ ꯃꯔꯩ ꯐꯥꯔꯛꯄꯩ ꯀꯦꯕ ꯍꯩꯔꯛꯄꯒ ꯅꯅꯥꯛꯇ ꯑꯩ ꯅꯠꯇꯕ ꯃꯤꯁꯛ ꯁꯣꯏꯗꯅ ꯅꯛꯁꯤꯜꯂꯝꯒꯅꯤ꯫ ꯅꯛꯁꯤꯜꯂꯛꯇ꯭ꯔꯅꯦ?" ꯏꯆꯟꯗꯣ ꯈꯥꯕꯗ ꯍꯥꯏꯐꯦꯠ ꯌꯦꯡꯉꯛꯏ꯫ ꯋꯥꯍꯩꯁꯤꯅ ꯀꯩꯁꯨꯝꯁꯪꯗ ꯂꯩꯍꯧꯔꯤꯕ ꯅꯣꯡꯗꯥꯏꯔꯦꯝꯕꯕꯨ ꯅꯤꯡꯁꯤꯡꯍꯟꯕꯒꯤ ꯃꯆꯥꯛ ꯑꯣꯏꯈ꯭ꯔꯦ꯫ ꯅꯣꯡꯗꯥꯏꯔꯦꯝꯕꯕꯨ ꯅꯤꯡꯁꯤꯡꯂꯨꯕ ꯃꯤꯀꯨꯞꯇ ꯃꯁꯥꯗꯨ ꯏꯍꯩ ꯍꯩꯅꯤꯡꯗꯕ, ꯏꯇꯨꯛ ꯇꯨꯛꯊꯕ ꯐꯥꯎꯔꯛꯏ꯫ ꯑꯗꯨꯕꯨ ꯃꯇꯧꯗꯣ ꯈꯥꯕꯅ ꯈꯪꯈꯤꯗꯅꯕ ꯂꯣꯠꯁꯤꯟꯖꯩ꯫ "ꯏꯁ, ꯌꯥꯝ ꯊꯥꯖꯗꯕꯩ ꯋꯥꯅꯤꯅꯦ꯫" "ꯍꯥ, ꯊꯥꯖꯕ ꯊꯥꯖꯗꯕꯅ ꯇꯣꯞꯅ ꯊꯝꯈ꯭ꯔꯒꯅꯦ, ꯑꯩꯀꯣ ꯄ꯭ꯔꯣꯛ ꯄ꯭ꯔꯣꯛ ꯆꯥꯛꯄ ꯑꯃ ꯇꯧꯈꯠꯂꯛꯏ꯫ ꯑꯁ ꯗꯤꯌꯔ, ꯅꯪ ꯍꯥꯟꯅꯗꯤ ꯆꯝꯃꯒ ꯌꯥꯝ ꯅꯨꯡꯁꯤꯍꯧꯕꯅꯤ, ꯑꯗꯨꯒ ꯍꯧꯖꯤꯛꯇꯤ ꯐꯖꯕ ꯑꯃꯁꯨ ꯌꯥꯎꯔꯝꯃꯦꯕ꯫ ꯅꯪꯉꯣꯟꯗ ꯄꯠꯇ ꯈꯦꯡꯉꯥꯎꯖꯔꯛꯄ, ꯅꯨꯡꯁꯤꯖꯔꯛꯄ ꯅꯨꯄꯥꯗꯤ ꯂꯩꯇꯦꯀꯣ꯫ ꯑꯩꯉꯣꯟꯗ ꯁꯦꯡꯅ ꯍꯥꯏꯌꯨ, ꯑꯩ ꯀꯩꯁꯨ ꯁꯥꯎꯔꯣꯏꯕ꯫" "ꯑꯁ, ꯑꯗꯨꯝ ꯁꯨꯝ ꯍꯪꯉ ꯂꯩꯗꯣꯏꯔꯕ? ꯑꯇꯣꯞꯄ ꯋꯥꯔꯤ ꯁꯥꯁꯤꯕ?" "ꯁꯥꯔꯔꯣꯏꯁꯦ꯫ ꯍꯌꯦꯡ ꯑꯣꯏꯅ ꯏꯕꯥꯅꯤ ꯊꯕꯛ ꯑꯃ ꯆꯠꯃꯤꯟꯅꯔꯨꯁꯦ, ꯂꯧꯕ ꯂꯥꯛꯀꯦ꯫" "ꯀꯗꯥꯏꯗ?" "ꯍꯌꯦꯡꯗꯤ ꯑꯩ ꯊꯕꯛ ꯑꯃ ꯆꯠꯀꯗꯕ ꯂꯩꯕꯅꯦ꯫" "ꯅꯪꯒꯤꯗꯨꯁꯨ ꯑꯩꯒ ꯄꯨꯟꯅ ꯆꯠꯃꯤꯟꯅꯁꯦ꯫ ꯍꯌꯦꯡ ꯑꯩꯒꯤꯁꯦ ꯍꯥꯟꯅ ꯆꯠꯃꯤꯟꯅꯔꯨꯁꯦꯕ, ꯑꯗꯨꯒ ꯅꯪꯒꯤꯗꯣ ꯑꯃꯨꯛ ꯆꯠꯄ ꯌꯥꯏꯗꯅ꯫" ꯅꯨꯡꯁꯤ ꯌꯥꯎꯒꯅꯤꯌꯦ, ꯏꯕꯥꯅꯤ ꯆꯠꯀꯗꯕꯅꯦ, ꯀꯩꯁꯨ ꯀꯥꯏꯔꯣꯏꯗ꯭ꯔꯣ?" "ꯀꯥꯏꯗꯦ, ꯏꯕꯥꯅꯤꯒꯤ ꯔꯣꯃꯥꯟꯁ ꯅꯨꯡꯁꯤꯅ ꯌꯦꯡꯕꯗ ꯀꯩꯁꯨ ꯃꯥꯡꯖꯕ ꯂꯩꯇꯦ ꯑꯩꯒꯤꯗꯤ꯫" "ꯅꯪꯁꯦ ꯉꯥꯎꯕ ꯁꯨꯛꯍꯟ ꯍꯟꯗꯦ꯫" "ꯌꯥꯝ ꯍꯜꯂꯕꯅꯤꯗ ꯑꯗꯨꯒꯤꯗꯤ꯫ ꯑꯗꯣ ꯑꯩꯒꯤ ꯅꯨꯡꯁꯤꯕꯗꯤ ꯃꯌꯦꯡ ꯇꯥꯍꯟꯗꯕ ꯅꯠꯇ꯭ꯔꯣ?" ꯋꯥꯍꯪꯁꯦ ꯈꯨꯝꯕ ꯉꯝꯗ ꯏꯆꯟꯁꯨ ꯈꯥꯕꯕꯨ ꯃꯤꯠꯀꯨꯞꯇ ꯌꯦꯡꯉꯤ꯫ ꯋꯥꯍꯩ ꯈꯨꯗꯤꯡ ꯏꯆꯟꯒꯤ ꯋꯥꯈꯜꯗ ꯅꯣꯡꯗꯥꯏꯔꯦꯝꯕ ꯄꯨꯠꯇ ꯅꯤꯡꯁꯤꯡꯍꯟꯗꯨꯅ ꯂꯩꯕꯅ ꯊꯋꯥꯏ ꯇꯥꯅ ꯃꯆꯤꯟꯗꯒꯤ ꯋꯥꯍꯩ ꯑꯃꯠꯇ ꯊꯣꯔꯛꯄ ꯌꯥꯔꯛꯇ꯭ꯔꯦ꯫ ꯑꯇꯣꯞꯄ ꯅꯨꯄꯥꯒꯤ ꯅꯥꯛꯇ ꯅꯨꯡꯁꯤ ꯋꯥꯔꯤ ꯁꯥꯔꯒ ꯂꯩꯔꯕ ꯃꯇꯝꯁꯤꯗ ꯍꯦꯜꯂꯛꯄꯒꯨꯝ ꯇꯧꯔꯛꯏ꯫ ꯅꯣꯡꯗꯥꯏꯔꯦꯝꯕꯒꯤ ꯃꯑꯣꯡ ꯃꯇꯧ ꯑꯃꯗꯤ ꯋꯥꯍꯩ ꯈꯨꯗꯤꯡ ꯃꯀꯣꯛꯇ ꯆꯣꯡꯊꯣꯔꯛꯄ꯫ "ꯗꯤꯌꯔ, ꯀꯩꯗꯧꯔꯒꯦꯕ? ꯅꯪ ꯀꯩꯅꯣꯝ ꯏꯇꯧ ꯇꯧꯔꯝꯃꯤꯀꯣ?" ꯃꯕꯨꯛ ꯁꯦꯡꯗꯕ, ꯃꯄꯨꯆꯦꯜ ꯂꯦꯞꯄ ꯉꯝꯗꯕꯤ ꯅꯨꯄꯤ ꯑꯣꯏꯔꯝꯕ꯭ꯔꯥ ꯍꯥꯏꯕ ꯃꯇꯣꯝꯇ ꯈꯜꯂꯛꯏ꯫ ꯑꯗꯨꯕꯨ ꯈꯥꯕꯅ ꯉꯥꯡꯂꯤꯕꯗꯣ ꯈꯨꯝꯕꯗꯤ ꯈꯨꯝꯂꯤ꯫ "ꯀꯩꯁꯨ ꯇꯧꯗꯦꯕ, ꯅꯪꯒꯤ ꯋꯥꯈꯜꯅ ꯑꯣꯏꯔꯝꯒꯅꯤꯌꯦ꯫" "ꯅꯠꯇꯦ, ꯅꯠꯇꯦ, ꯑꯩꯒꯤ ꯋꯥꯈꯜꯅ ꯅꯠꯇꯦꯕ꯫ ꯊꯦꯡꯖꯤꯜꯂꯛꯑꯦ ꯂꯥꯎ, ꯑꯩ ꯊꯤꯜꯂꯝꯃꯒꯦꯕ, ꯋꯥꯔꯤ ꯀꯣꯟꯅ ꯁꯥꯔꯁꯦ꯫ ꯑꯗꯣ꯫" ꯆꯠꯂꯝꯗꯥꯏꯁꯤꯗ ꯈꯥꯕꯗꯣ ꯀꯥꯔꯟ ꯇꯧꯔꯛꯏ꯫ ꯀꯥꯔꯟ ꯅꯠꯇꯦ, ꯀꯦꯁꯤꯟꯅꯖꯕꯅꯤ ꯃꯥꯒꯤ ꯅꯨꯄꯤꯗ꯫ "ꯗꯤꯌꯔ ꯑꯝꯇ ꯀꯧꯔꯛꯎꯗꯅ꯫ ꯉꯁꯥꯏꯗꯩ ꯀꯧꯔꯤꯗꯣ ꯄꯦꯟꯗ꯭ꯔꯤꯕꯣ? ꯅꯪꯅ ꯀꯧꯕꯕꯨ ꯑꯄꯦꯟꯕ ꯅꯥꯏꯒꯗ꯭ꯔꯣ? ꯑꯩ ꯎꯕꯁꯦ ꯅꯪ ꯏꯍꯥ ꯍꯔꯥꯎꯗꯕꯒꯨꯝ ꯇꯧꯏ꯫" "ꯏꯁ, ꯅꯇꯣꯝꯇ ꯋꯥꯈꯜꯅꯅꯦ ꯄꯪꯁꯥꯗ ꯁꯥꯒꯠꯂꯣ꯫ ꯅꯪꯅ ꯈꯪꯕꯤꯗ꯭ꯔꯁꯨ ꯑꯩꯅ ꯍꯔꯥꯎꯕꯗꯨꯗꯤ ꯑꯩꯇꯒꯤꯅꯤ꯫ ꯅꯪꯅ ꯍꯔꯥꯎꯕ ꯅꯠꯇꯦ꯫ ꯆꯠꯁꯤ ꯂꯥꯎ꯫" "ꯆꯠꯂꯣ ꯅꯪ, ꯑꯩ ꯂꯩꯍꯧꯔꯅꯤꯕ꯫ ꯑꯩꯅ ꯍꯥꯏꯕꯁꯨ ꯇꯥꯕꯤꯗꯕ꯫" ꯐꯦꯠ ꯄꯩꯊꯣꯛꯂꯒ ꯁꯥꯎꯁꯤꯟꯅꯈ꯭ꯔꯦ꯫ ꯈꯥꯕꯅ ꯃꯐꯝꯅ ꯇꯧꯔꯤꯕ ꯅꯤꯡꯉꯥꯏꯁꯦ ꯏꯆꯟꯒꯤ ꯄꯨꯛꯅꯤꯡꯅ ꯈꯣꯏꯗꯥꯕ ꯍꯥꯏꯕꯗꯨ ꯑꯣꯏꯗ꯭ꯔꯦ꯫ ꯃꯈꯣꯏ ꯑꯅꯤꯒꯤ ꯃꯔꯛꯇ ꯅꯣꯡꯗꯥꯏꯔꯦꯝꯕꯅ ꯐꯩꯖꯤꯜꯂꯒ ꯂꯩꯈꯤꯕꯅ ꯏꯆꯟ ꯃꯁꯥꯗꯣ ꯏꯐꯥ ꯐꯥꯖꯤꯟꯕꯒꯨꯝ ꯇꯧꯔꯦ꯫ ꯑꯗꯨꯕꯨ ꯑꯃꯨꯛꯇꯪ ꯈꯨꯠ ꯑꯅꯤꯗꯣ ꯆꯦꯠꯅ ꯄꯥꯏꯁꯤꯟꯅꯔꯒ ꯈꯥꯕꯒꯤ ꯅꯥꯀꯟꯗ ꯂꯦꯞꯂꯒ ꯏꯔꯥꯡ ꯄꯨꯕ ꯃꯇꯧꯒ ꯂꯣꯏꯅꯅ ꯈꯥꯕꯒꯤ ꯃꯕꯨꯛ ꯄꯦꯟꯅꯕ ꯋꯥꯍꯩ ꯈꯔ ꯍꯥꯏꯔꯛꯏ꯫ "ꯍꯣ, ꯑꯩꯅ ꯆꯥꯎꯕꯧ, ꯄꯩꯊꯣꯛꯂ ꯂꯩꯔꯅꯨ꯫ ꯆꯠꯂꯁꯦ꯫ ꯑꯁꯨꯛ ꯀꯨꯏꯅ ꯎꯅꯔꯨꯗ꯭ꯔꯒ ꯅꯨꯃꯤꯗꯥꯡ ꯋꯥꯏꯔꯝꯁꯤꯗ ꯐꯨꯠ ꯐꯥꯎꯖꯤꯜꯂꯛꯑꯒ ꯍꯤꯔꯣꯁꯨ ꯁꯥꯗꯣꯛꯑꯝꯃꯤ꯫ ꯑꯗꯨꯒ ꯁ꯭ꯋꯥꯏꯗ ꯑꯃꯨꯛ ꯑꯉꯥꯡ ꯃꯆꯥ ꯁꯥꯔ ꯂꯩꯕꯤꯔꯅꯨ꯫ ꯑꯍꯥꯟꯕ ꯊꯦꯡꯅꯕ ꯅꯨꯃꯤꯠ ꯍꯥꯏꯁꯤꯗꯤꯅꯦ, ꯍꯔꯥꯎ ꯅꯨꯡꯉꯥꯏꯕ ꯋꯥꯔꯤ ꯁꯥꯒꯗꯧꯕ ꯅꯠꯇ꯭ꯔꯣ? ꯄꯩꯊꯣꯛꯑ ꯄꯣꯝꯊꯣꯛꯂꯒ ꯂꯩꯔꯅꯨ꯫ ꯆꯠꯂꯁꯤ ꯂꯥꯛꯑꯣ, ꯃꯥꯏ ꯗꯤꯌꯔ꯫" ꯈꯥꯕꯗꯣ ꯏꯆꯟꯗ ꯀꯦꯁꯤꯟꯅꯕ ꯃꯤꯠꯌꯦꯡꯅ ꯌꯦꯡꯂꯛꯏ꯫ ꯏꯆꯟꯁꯨ ꯈꯥꯕꯗ ꯀꯧꯔꯕꯅꯤꯅ ꯌꯥꯔꯕ꯭ꯔꯥ ꯍꯥꯏꯕꯒꯨꯝ ꯌꯦꯡꯂꯛꯏ꯫ ꯈꯥꯕꯁꯨ ꯃꯄꯨꯛꯅꯤꯡ ꯄꯦꯜꯂꯗꯨꯅ, "ꯑꯗꯨꯃꯥꯏꯅ ꯉꯁꯥꯏꯅ ꯍꯥꯏꯕ ꯀꯩꯗꯧꯒꯦꯕ? ꯆꯠꯂꯁꯤ ꯂꯥꯎ꯫" ꯑꯅꯤꯗꯨ ꯃꯁꯥ ꯃꯁꯥꯒꯤ ꯒꯥꯔꯤ ꯊꯧꯔꯒ ꯋꯥꯔꯤ ꯁꯥꯟꯅ ꯁꯥꯟꯅꯔꯒ ꯍꯟꯃꯤꯟꯅꯈꯤ꯫ ꯅꯨꯡꯁꯤꯅꯖꯕꯅꯤ ꯑꯅꯤꯁꯦ ꯑꯃꯛꯄ ꯑꯃꯠꯇ ꯌꯥꯎꯗ, ꯑꯃꯅꯁꯨ ꯑꯃꯅꯁꯨ ꯇꯔꯨ ꯇꯔꯨꯕ ꯊꯃꯣꯏ ꯉꯥꯛꯇ ꯄꯥꯟꯕꯅꯤ꯫ ꯈꯥꯕ ꯃꯥꯅ ꯃꯇꯥꯡ ꯆꯥꯗ ꯂꯥꯛꯁꯤꯜꯂꯤꯕꯁꯦ ꯍꯟꯗꯛ ꯈꯔ ꯌꯥꯅꯕ ꯍꯧꯔꯛꯄꯒꯤ ꯃꯃꯤ ꯇꯥꯔꯛꯂꯤꯕ ꯏꯆꯟ ꯑꯃꯗꯤ ꯅꯣꯡꯗꯥꯏꯔꯦꯝꯕ ꯑꯅꯤꯒꯤ ꯃꯔꯤꯗ ꯑꯍꯣꯡꯕ ꯑꯃꯨꯛ ꯂꯩꯔꯛꯀꯗꯧꯔꯤꯕ꯭ꯔꯥ? ꯅꯨꯃꯤꯠꯁꯤꯒꯤ ꯅꯨꯃꯤꯗꯥꯡ ꯋꯥꯏꯔꯝꯅꯤ꯫ ꯁꯟꯗꯣꯛꯂꯤꯕ ꯄꯥꯎ ꯄꯨꯝꯅꯃꯛꯇ ꯅꯣꯡꯗꯥꯏꯔꯦꯝꯕ ꯂꯥꯟꯗꯦ ꯍꯥꯏꯕꯒꯤ ꯚꯤꯗꯤꯑꯣ ꯐꯨꯇꯦꯖ ꯃꯊꯪ ꯃꯊꯪ ꯊꯥꯗꯣꯔꯛꯏ꯫ ꯏꯟꯇꯔꯅꯦꯠꯇꯁꯨ ꯂꯩꯕꯥꯛ ꯁꯔꯥꯁꯜꯂꯦ꯫ ꯈꯨꯗꯛꯇ ꯆꯥꯏꯊꯣꯔꯛꯂꯤꯕ ꯄꯥꯎꯗꯨꯅ ꯁꯟꯗꯣꯔꯛꯂꯤꯕ ꯄꯥꯎꯗꯨꯗ ꯌꯥꯏꯐꯕ ꯑꯃꯗꯤ ꯊꯣꯏꯍꯦꯟꯕ ꯑꯅꯤꯗꯣ ꯃꯁꯛ ꯎꯍꯟꯗ ꯕ꯭ꯂꯔ ꯆꯠꯍꯜꯂꯤ꯫ ꯃꯤꯌꯥꯝꯗ ꯎꯍꯟꯗ꯭ꯔꯤ, ꯀꯔꯤꯒꯨꯝꯕ ꯎꯍꯟꯈꯤꯕ ꯊꯣꯛꯂꯕꯗꯤ ꯊꯣꯛꯍꯟꯅꯤꯡꯗꯕ ꯊꯧꯗꯣꯛ ꯊꯣꯛꯇꯅꯕꯅꯤ ꯃꯔꯨ ꯑꯣꯏꯅ ꯑꯗꯨꯝꯅ ꯇꯧꯔꯤꯕ꯫ ꯌꯥꯡꯅ ꯁꯟꯗꯣꯔꯛꯂꯤꯕ ꯄꯥꯎꯗꯨꯅ ꯅꯣꯡꯗꯥꯏꯔꯦꯝꯕꯒꯤ ꯍꯥꯡꯕ ꯂꯩꯔꯤꯕ ꯏꯃꯨꯡꯗꯨꯗꯁꯨ ꯊꯨꯡꯂꯔꯦ꯫ ꯇꯨꯝꯄꯛ ꯇꯨꯄꯛ ꯏꯃꯝ ꯃꯝꯕ ꯃꯐꯝꯗ ꯂꯩꯕꯒꯨꯝꯅ ꯍꯤꯡꯅꯔꯝꯕ ꯃꯌꯥꯝꯗꯣ ꯈꯪꯇꯦꯛ ꯇꯦꯛꯈꯠꯅꯩ꯫ ꯈꯨꯗꯛꯇ ꯇꯥꯔꯛꯂꯤꯕ ꯋꯥꯐꯝꯗꯨ ꯗꯌꯥꯜ ꯎꯔꯥꯎ ꯊꯧꯔꯥꯡꯂꯛꯂꯤ꯫ ꯅꯨꯃꯤꯗꯥꯡꯅꯤ ꯍꯥꯏꯕ ꯈꯪꯗ, "ꯇꯧꯅꯤꯕ, ꯁꯣꯏꯗꯅ ꯇꯧꯅꯦꯕ꯫ ꯃꯁꯤꯅꯤ ꯃꯥꯅ ꯉꯥꯏꯔꯤꯕꯗꯣ꯫ ꯏꯃꯥꯁꯦ ꯅꯣꯡꯗꯥꯏꯔꯦꯝꯕ ꯂꯥꯛꯂꯅꯤ, ꯑꯩꯈꯣꯏ ꯅꯣꯡꯗꯥꯏꯔꯦꯝꯕ ꯂꯥꯛꯑꯅꯤ꯫ ꯃꯥ ꯃꯔꯥꯜ ꯂꯩꯇꯦ, ꯉꯁꯤꯗꯤ ꯑꯆꯨꯝꯕꯒꯤ ꯅꯨꯃꯤꯠ ꯊꯣꯔꯛꯑꯦ꯫" ꯀꯨꯁꯨꯝꯗꯣ ꯍꯔꯥꯎꯔꯤꯕꯅꯤ, ꯑꯗꯨꯕꯨ ꯃꯆꯥ ꯗꯌꯥꯜꯅ ꯍꯔꯥꯎꯖꯕꯗꯣ ꯑꯣꯏꯅ ꯌꯦꯡꯂꯤ꯫ ꯂꯥꯎ ꯈꯣꯡꯕꯁꯨ ꯂꯦꯞꯇ꯭ꯔꯤ ꯗꯌꯥꯜꯗꯣ꯫ "ꯃꯥꯅ ꯃꯔꯣꯜ ꯊꯣꯛꯇꯕ ꯁꯥꯕꯗꯣ ꯑꯃꯨꯛ ꯇꯧꯔꯛꯂꯗꯤ ꯑꯩꯅ ꯐꯨꯕ ꯉꯝꯃꯅꯤꯕ꯫ ꯑꯗꯨꯃꯥꯏꯅ ꯍꯦꯛ ꯇꯧꯔꯛꯑꯕ ꯃꯈꯅꯥꯎꯗꯨ ꯐꯥꯛꯇꯣꯛꯂꯒ ꯍꯩꯖ꯭ꯔꯥꯡ ꯊꯤꯟꯖꯤꯜꯂꯒ ꯑꯣꯠꯈꯥꯏꯒꯗꯕꯅꯤ꯫ ꯃꯥꯅ ꯄꯥꯎ ꯁꯥꯕ ꯌꯥꯕ꯭ꯔꯣ? ꯑꯁꯨꯛ ꯀꯨꯏꯕꯁꯤ ꯋꯥ ꯑꯝꯇ ꯉꯥꯡꯊꯣꯛꯇ ꯂꯩꯕ ꯉꯝꯕꯩ ꯑꯩꯅ ꯃꯥ ꯀꯩꯗꯧꯒꯦ ꯌꯦꯡꯉꯨ꯫ ꯃꯃꯥꯏ ꯊꯨꯒꯥꯏꯒꯗꯕꯅꯤ ꯃꯥ꯫" ꯂꯥꯎ ꯈꯣꯡꯂꯝꯕ ꯗꯌꯥꯜ ꯀꯞꯊꯣꯔꯛꯂꯦ꯫ ꯑꯁꯨꯝꯅ ꯅꯣꯡꯃꯇ ꯀꯞꯇꯕ ꯗꯌꯥꯜꯅꯤ, ꯑꯗꯨꯕꯨ ꯀꯞꯂꯦ꯫ ꯁꯣꯐꯥꯗ ꯐꯝꯊꯔꯒ ꯃꯈꯨꯠ ꯑꯅꯤꯗꯣ ꯃꯃꯥꯏꯗ ꯊꯝꯗꯨꯅ ꯀꯞꯂꯦ ꯃꯈꯣꯜ ꯊꯣꯛꯅ꯫ ꯋꯥ ꯉꯥꯡꯊꯣꯛꯎ ꯌꯥꯗ ꯂꯩꯈꯤꯕꯗ ꯊꯦꯝꯗꯨꯅ ꯋꯥ ꯉꯥꯡꯂꯛꯅꯕ ꯃꯇꯝ ꯆꯨꯞꯄ ꯍꯥꯏꯈꯤꯕ ꯊꯦꯝꯈꯤꯕꯅꯤ꯫ ꯑꯗꯨꯕꯨ ꯃꯥꯒꯤ ꯋꯥꯕꯨ ꯅꯣꯡꯗꯥꯏꯔꯦꯝꯕꯅ ꯇꯥꯕꯤꯗꯦ꯫ ꯃꯥꯕꯨ ꯃꯤꯇꯣꯞꯅꯤ ꯈꯜꯂꯤ ꯍꯥꯏꯅ ꯋꯥꯈꯜꯁꯤꯅ ꯃꯥꯒꯤ ꯃꯔꯨꯞꯄꯨ ꯋꯥꯔꯧꯈꯤꯕꯅꯤ꯫ ꯋꯥꯔꯧꯗꯨꯅ ꯃꯅꯥꯛꯇ ꯆꯠꯂꯔꯣꯏ ꯍꯥꯏꯅ ꯆꯠꯈꯤꯗꯕꯅꯤ꯫ ꯑꯗꯨꯕꯨ ꯃꯤꯀꯨꯞꯁꯤꯗ ꯈꯪꯍꯧꯗꯅ ꯃꯍꯥꯛꯀꯤ ꯃꯔꯨꯞꯀꯤ ꯅꯨꯡꯉꯥꯏꯕ ꯑꯐꯕ ꯄꯥꯎ ꯇꯥꯕꯗ ꯍꯔꯥꯎꯔꯣꯏꯗꯕ ꯀꯞꯂꯣꯏꯗꯕ ꯀꯅꯥꯁꯨ ꯂꯩꯔꯣꯏ꯫ ꯍꯔꯥꯎꯕꯒꯤ ꯄꯤꯅꯤ ꯗꯌꯥꯜꯅ ꯇꯥꯔꯤꯕ, ꯅꯨꯡꯉꯥꯏꯕꯒꯤꯅꯤ ꯃꯥꯅ ꯀꯞꯂꯤꯕ꯫ ꯇꯌꯥꯜꯅ ꯀꯞꯂꯤꯕꯗꯨꯒꯤ ꯅꯥꯛꯇ ꯀꯨꯁꯨꯝ ꯆꯪꯁꯤꯜꯂꯒ ꯐꯝꯂꯒ ꯃꯆꯥꯒꯤ ꯅꯪꯒꯜꯗ ꯁꯥꯡꯅ ꯅꯥꯟꯊꯕꯤꯔꯛꯏ꯫ ꯏꯅꯥꯎꯕꯒ ꯁꯅꯥꯊꯣꯏꯒꯁꯨ ꯆꯪꯁꯤꯜꯂꯛꯂꯒ ꯂꯦꯞꯂꯔꯦ꯫ "ꯀꯔꯤꯒꯤ ꯀꯞꯂꯤꯕꯅꯣ? ꯀꯞꯀꯅꯨ꯫ ꯏꯆꯥꯗꯤ ꯀꯞꯄ ꯍꯩꯇꯕꯅꯤ꯫ ꯅꯪꯁꯨ ꯑꯗꯨꯝꯅ ꯇꯧꯔꯗꯤ ꯏꯃꯥꯁꯤꯗꯤ ꯀꯔꯝ ꯂꯩꯒꯅꯤ? ꯅꯪ ꯂꯩꯕꯒꯤꯅꯦ ꯏꯃꯥꯁꯤꯅ ꯆꯥꯎꯊꯣꯛꯆꯕꯅꯤ꯫ ꯅꯪꯒꯤ ꯃꯔꯨꯞꯅ ꯀꯞꯄ ꯈꯨꯗꯤꯡ ꯅꯨꯄꯥ ꯊꯣꯛꯇꯦ, ꯅꯨꯄꯥ ꯊꯣꯛꯎ ꯍꯥꯏꯅ ꯆꯩꯔꯒꯅꯦ ꯀꯔꯤꯒꯤ ꯀꯞꯂꯤꯕꯅꯣ ꯅꯨꯡꯉꯥꯏꯕ ꯃꯤꯀꯨꯞꯁꯤꯗ?" "ꯃꯥꯅ ꯀꯅꯥꯝ ꯂꯩꯖꯗꯕꯗꯧꯅ ꯍꯦꯛꯇ ꯃꯔꯥꯜ ꯌꯥꯊꯣꯛꯈꯤꯕꯗꯣ ꯑꯩ ꯅꯨꯡꯉꯥꯏꯔꯝꯒꯅꯤ ꯈꯟꯕ꯭ꯔꯥ ꯃꯥꯅ? ꯑꯩꯈꯣꯏꯅ ꯃꯥꯒꯤꯗꯃꯛ ꯍꯣꯠꯅꯕ ꯄꯨꯝꯕ ꯃꯥꯅ ꯀꯩꯁꯨ ꯈꯪꯖꯤꯟꯅꯗꯕꯅꯤ꯫ ꯑꯩꯈꯣꯏꯗ ꯃꯥꯅ ꯅꯨꯡꯉꯥꯏꯇꯕ ꯂꯩꯕꯒꯤꯅꯤ ꯋꯥꯍꯩ ꯑꯃꯠꯇ ꯍꯥꯏꯗꯅ ꯃꯃꯤꯠꯅ ꯐꯥꯎꯕ ꯌꯦꯡꯂꯛꯈꯤꯗꯕꯗꯣ꯫ ꯃꯤꯅ ꯊꯤꯅ ꯊꯤꯅ ꯉꯥꯡꯅꯕꯗꯣ ꯇꯥꯁꯤꯜꯂꯒ ꯂꯩꯅꯕ ꯍꯣꯠꯅꯕꯗ ꯑꯩ ꯀꯌꯥꯝ ꯋꯥꯈꯤꯕꯅꯤ꯫ ꯏꯃꯥꯁꯦ, ꯀꯩꯒꯤꯅꯣ ꯈꯪꯗꯦ, ꯑꯩꯅ ꯋꯥꯔꯕꯁꯨ ꯅꯣꯡꯗꯥꯏꯔꯦꯝꯕꯕꯨꯗꯤ ꯅꯨꯡꯉꯥꯏꯅ ꯂꯩꯍꯟꯅꯤꯡꯉꯤ꯫ ꯃꯥꯒꯤꯗꯃꯛ ꯁꯤꯗꯣꯛꯄꯗ ꯑꯩ ꯀꯩꯁꯨ ꯆꯤꯡꯅꯗꯦ꯫ ꯑꯗꯨꯕꯨ ꯁꯔꯨꯛ ꯌꯥꯕ ꯌꯥꯗꯕ ꯃꯐꯝꯗꯨꯗ ꯃꯥꯅ ꯃꯗꯣꯝ ꯇꯨꯃꯤꯟ ꯀꯥꯆꯤꯟꯗꯨꯗ ꯇꯥꯁꯤꯜꯂꯒ ꯂꯩꯕꯗꯣ ꯑꯩꯒꯤ ꯊꯃꯣꯏ ꯀꯥꯏꯈꯤꯕꯅꯤ꯫ ꯑꯍꯤꯡ ꯈꯨꯗꯤꯡ ꯇꯨꯝꯊꯕ ꯌꯥꯗ ꯑꯩ ꯃꯥꯒꯤꯗꯃꯛ ꯀꯞꯈꯤꯕꯅꯤ ꯑꯁꯨꯛ ꯀꯨꯏꯕꯁꯦ꯫" ꯃꯁꯤꯗꯕꯨ ꯇꯌꯥꯜꯗꯨ ꯅꯨꯡꯁꯤꯗꯕ ꯉꯝꯒꯗ꯭ꯔꯥ? ꯏꯃꯨꯡꯒꯤꯗꯃꯛ ꯃꯥꯅ ꯀꯠꯊꯣꯛꯄꯗ ꯃꯁꯥꯒꯤ ꯍꯥꯏꯕ ꯑꯃ ꯈꯥꯛꯄ ꯇꯧꯗ꯭ꯔꯕꯅꯤ꯫ ꯅꯣꯡꯗꯥꯏꯔꯦꯝꯕꯅ ꯍꯨꯟꯗꯣꯛꯂꯒ ꯊꯝꯂꯝꯕ ꯂꯩꯈꯥ ꯇꯥꯔꯕ ꯏꯃꯨꯡꯁꯤꯕꯨ ꯃꯀꯣꯛꯇ ꯊꯥꯡꯒꯠꯂꯒ ꯄꯨꯔꯛꯂꯤꯕꯅꯤ꯫ ꯀꯨꯁꯨꯝꯕꯨ ꯏꯀꯥꯏ ꯐꯤꯔꯨꯛ ꯈꯨꯝꯈꯤꯕ ꯑꯃꯗꯤ ꯃꯥꯕꯨ ꯊꯤꯅ ꯉꯥꯡꯅꯕ ꯃꯌꯥꯝꯗꯨꯅ ꯃꯄꯥꯜ ꯊꯣꯛꯄ ꯉꯝꯗ, ꯃꯤꯌꯥꯝ ꯃꯥꯡꯗ ꯃꯥꯒꯤ ꯐꯤꯗꯥ ꯂꯩꯇꯕꯅ ꯇꯨꯄꯛ ꯇꯨꯐꯥꯏ ꯆꯟꯅ ꯂꯩꯈꯤꯕꯅꯤ ꯀꯨꯁꯨꯝꯗꯣ꯫ ꯀꯝꯄꯅꯤꯁꯨ ꯊꯤꯡꯖꯤꯜꯂꯒ ꯊꯝꯈꯤꯕꯅ ꯀꯉꯥꯎꯅꯈꯤꯕꯅꯤ꯫ ꯃꯍꯥꯛꯀꯤ ꯀꯝꯄꯅꯤꯗ ꯊꯕꯛ ꯇꯧꯔꯝꯕ ꯁꯤꯟꯃꯤ ꯀꯌꯥꯁꯨ ꯑꯋꯥꯐꯝꯗ ꯇꯥꯃꯤꯟꯅꯕꯅꯤ꯫ ꯑꯇꯣꯞꯄ ꯊꯕꯛ ꯐꯪꯈꯤꯕꯁꯤꯡꯗꯤ ꯁꯥꯐꯈ꯭ꯔꯕꯁꯨ, ꯊꯕꯛ ꯐꯪꯍꯧꯗꯕ ꯁꯤꯟꯃꯤꯁꯤꯡꯅ ꯃꯥꯌꯣꯛꯅꯕ ꯑꯋꯥꯕꯗꯣ ꯎꯁꯤꯟꯅꯗ ꯂꯩꯕ ꯉꯝꯈꯤꯗꯕꯅꯤ ꯀꯨꯁꯨꯝꯅ꯫ ꯂꯩꯖꯕ ꯃꯔꯜ ꯀꯥꯏꯊꯣꯛꯄꯒꯤ ꯑꯌꯥꯕꯁꯨ ꯂꯩꯇꯕꯅ ꯃꯔꯜ ꯂꯩꯅ ꯂꯩꯅ ꯂꯥꯏꯔꯕ ꯍꯥꯏꯕꯗꯣ ꯑꯣꯏꯈꯤꯕꯅꯤ꯫ ꯃꯅꯥꯛꯇ ꯂꯥꯛꯄ ꯆꯈꯥꯎꯒꯤ ꯂꯥꯟꯐꯝꯗ ꯊꯋꯥꯏ ꯊꯥꯗꯣꯛꯄꯁꯨ ꯌꯥꯗ, ꯃꯇꯦꯡ ꯅꯤꯕ ꯂꯥꯛꯈꯤꯕꯁꯨ ꯌꯥꯎꯗꯕ ꯅꯠꯇꯦ꯫ ꯃꯈꯣꯏꯗꯨꯁꯨ ꯌꯦꯡꯁꯤꯟꯕ ꯂꯩꯕ ꯉꯝꯈꯤꯗꯕꯅꯤ꯫ ꯄꯨꯝꯅꯃꯛꯁꯦ ꯇꯌꯥꯜꯅ "ꯑꯩ ꯂꯩꯔꯤ, ꯏꯃꯥꯁꯤ ꯋꯥꯕꯤꯒꯅꯨ" ꯍꯥꯏꯅ ꯃꯤꯀꯨꯞ ꯈꯨꯗꯤꯡ ꯀꯨꯁꯨꯝꯕꯨ ꯊꯦꯝꯖꯤꯟ ꯊꯧꯅꯥ ꯐꯅ ꯃꯥꯌꯣꯛꯅꯈꯤꯕꯅꯤ꯫ ꯇꯌꯥꯜꯕꯨ ꯃꯔꯨꯞ ꯑꯣꯏꯅ ꯐꯪꯖꯕ ꯅꯣꯡꯗꯥꯏꯔꯦꯝꯕꯒꯤ ꯃꯄꯣꯛ ꯂꯥꯏꯕꯛ ꯐꯩ꯫ ꯁꯣꯛꯊꯕ ꯂꯩꯇ, ꯑꯋꯥꯕ ꯈꯪꯗ, ꯑꯣꯏꯖꯕ ꯊꯤꯗ, ꯃꯔꯨꯞ ꯅꯨꯡꯁꯤꯕꯒꯤꯗꯃꯛꯇ ꯀꯠꯊꯣꯛꯂꯛꯄꯅ ꯃꯥꯡ ꯊꯥ ꯁꯤꯕ ꯀꯤꯗ꯭ꯔꯕ ꯇꯌꯥꯜꯅꯤ꯫ ꯃꯔꯨꯞ ꯑꯣꯏꯔꯤꯕ ꯃꯥꯒꯤ ꯊꯃꯣꯏꯕꯨ ꯃꯁꯛ ꯈꯪꯈꯤꯕꯅ ꯅꯣꯡꯗꯥꯏꯔꯦꯝꯕꯅ ꯑꯆꯨꯝꯕꯒꯤꯗꯃꯛ ꯑꯄꯣꯛꯄꯤ ꯃꯃꯥꯕꯨ ꯍꯟꯅ ꯌꯦꯡꯂꯝꯗ ꯃꯍꯥꯛꯀꯤ ꯑꯅꯤꯡꯕꯗꯣ ꯇꯧꯈꯤꯕ ꯉꯝꯈꯤꯕꯅꯤ꯫ ꯃꯥꯒꯤ ꯊꯥꯖꯕ ꯄꯨꯝꯕ ꯇꯌꯥꯜꯅ ꯃꯥꯡꯍꯜꯂꯛꯂꯣꯏ ꯍꯥꯏꯕ ꯈꯪꯈꯤꯕꯅꯤ꯫ ꯆꯦꯠꯂꯤ ꯃꯔꯨꯞ ꯑꯅꯤꯒꯤ ꯃꯔꯤ꯫ ꯀꯔꯤꯒꯨꯝꯕ ꯁꯥꯐꯨ ꯑꯃꯠꯇꯅ ꯃꯔꯨꯞ ꯑꯅꯤꯒꯤ ꯃꯔꯤꯕꯨ ꯊꯥꯗꯠꯄ ꯉꯝꯂꯣꯏ꯫ ꯑꯁꯨꯛ ꯀꯨꯏꯕꯁꯦ ꯈꯪꯁꯤꯟ ꯎꯁꯤꯟꯅꯗ ꯀꯨꯝꯍꯩ ꯌꯦꯡꯂꯒ ꯂꯩꯔꯛꯈꯤꯕ ꯃꯤꯅꯤꯁꯇꯔ ꯂꯦꯝꯕ ꯃꯇꯥꯡ ꯆꯥꯔꯗꯨꯅ ꯃꯍꯥꯛꯀꯤ ꯇꯧꯕ ꯉꯝꯕ ꯎꯠꯊꯣꯔꯛꯂꯦ꯫ ꯁꯤꯖ ꯀꯨꯁꯨꯝꯅ ꯃꯆꯥꯕꯨ ꯊꯥꯗꯣꯛꯅꯕꯒꯤ ꯋꯥꯐꯝ ꯑꯃꯠꯇ ꯊꯥꯡꯒꯠꯂꯛꯇ꯭ꯔꯕꯁꯨ, ꯂꯦꯝꯕꯅ ꯈꯨꯗꯛꯇ ꯅꯣꯡꯗꯥꯏꯔꯦꯝꯕꯕꯨ ꯊꯥꯗꯣꯛꯀꯗꯕꯅꯤ ꯍꯥꯏꯕ ꯑꯀꯟꯕ ꯋꯥꯐꯝ ꯄꯨꯈꯠꯂꯛꯄꯗꯒꯤ ꯃꯔꯥꯜ ꯂꯩꯇꯦ ꯈꯪꯂꯕ ꯅꯣꯡꯗꯥꯏꯔꯦꯝꯕ ꯍꯌꯦꯡ ꯊꯥꯗꯣꯛꯂꯛꯂꯒꯅꯤ꯫ ꯃꯤꯆꯪ ꯁꯪꯒ ꯅꯥꯏꯕ ꯊꯧꯑꯣꯡ ꯆꯠꯊꯕꯒꯤ ꯃꯃꯤ ꯈꯨꯠꯀꯟꯕ ꯃꯈꯣꯏ ꯃꯁꯦꯜꯒꯤ ꯃꯔꯛꯇꯁꯨ ꯂꯩꯔꯤ꯫ ꯂꯦꯝꯕꯅ ꯅꯣꯡꯗꯥꯏꯔꯦꯝꯕꯒꯤꯗꯃꯛ ꯆꯣꯡꯊꯣꯛꯇꯨꯅ ꯂꯦꯞꯇ꯭ꯔꯤꯕ ꯀꯔꯤꯒꯤꯅꯣ ꯍꯪꯗꯨꯅ ꯂꯥꯛꯄ ꯋꯥꯐꯝꯅꯤ꯫ ꯋꯥꯐꯝ ꯑꯗꯨ ꯑꯆꯨꯝꯕꯒꯤꯗꯃꯛꯅꯤ ꯍꯥꯏꯕꯗꯣ ꯃꯇꯥꯡꯁꯤꯗ ꯎꯠꯂꯦ꯫ ꯈꯨꯗꯛꯇ ꯁꯤꯖ ꯄ꯭ꯔꯥꯏꯚꯦꯠ ꯀꯝꯄꯅꯤꯒꯤ ꯃꯊꯛꯇ ꯊꯝꯂꯝꯕ ꯑꯊꯤꯡꯕ ꯄꯨꯝꯗꯣ ꯂꯧꯊꯣꯛꯍꯟꯈꯤ꯫ ꯂꯦꯝꯕꯅ ꯇꯧꯔꯛꯄ ꯊꯕꯛꯇ ꯑꯌꯦꯠꯄ ꯄꯤꯕ ꯀꯅꯥꯅꯁꯨ ꯆꯣꯡꯊꯣꯔꯛꯄ ꯉꯝꯗ꯭ꯔꯦ, ꯃꯔꯝꯗꯤ ꯑꯆꯨꯝꯕꯒ ꯂꯣꯏꯅꯅ ꯇꯧꯔꯛꯄ ꯃꯤꯆꯪ ꯁꯪꯒ ꯅꯥꯏꯕ ꯊꯧꯑꯣꯡꯅꯤ꯫ ꯑꯔꯥꯟꯕ ꯑꯃꯕꯨ ꯀꯨꯞꯁꯤꯟꯅꯕ ꯍꯣꯠꯅꯕ ꯅꯠꯇꯦ, ꯑꯆꯨꯝꯕ ꯑꯃꯕꯨ ꯊꯋꯥꯏ ꯍꯥꯞꯅꯕ ꯍꯣꯠꯅꯕꯅꯤ꯫ ꯌꯥꯡꯈ꯭ꯔꯦ ꯑꯗꯨꯛꯀꯤ ꯃꯇꯤꯛ ꯂꯦꯝꯕꯒꯤ ꯊꯕꯛ꯫ ꯑꯌꯨꯛ ꯑꯉꯟꯕꯗ ꯅꯣꯡꯗꯥꯏꯔꯦꯝꯕꯕꯨ ꯃꯍꯥꯛꯀꯤ ꯁꯨꯃꯥꯡꯗ ꯄꯨꯔꯛꯄ ꯉꯝꯈꯤꯕꯅꯤ꯫ ꯑꯁꯤ ꯌꯧꯅ ꯇꯧꯕ ꯉꯝꯕ ꯂꯦꯝꯕ ꯂꯩꯅ ꯂꯩꯅ ꯀꯩꯁꯨꯝꯁꯪꯗ ꯅꯣꯡꯗꯥꯏꯔꯦꯝꯕꯅ ꯂꯦꯞꯂꯨꯔꯤꯕ ꯑꯉꯛꯄꯅꯤ꯫ ꯇꯌꯥꯜꯒ ꯄꯥꯔꯤꯒꯅ ꯅꯣꯡꯗꯥꯏꯔꯦꯝꯕꯕꯨ ꯄꯨꯗꯨꯅ ꯂꯥꯛꯈꯤꯕꯅꯤ꯫ ꯅꯣꯡꯗꯥꯏꯅ ꯑꯗꯨ ꯑꯃꯨꯛ ꯍꯟꯅ ꯃꯁꯥꯒꯤ ꯁꯨꯃꯥꯡꯗ ꯂꯦꯞꯂꯕꯗ ꯑꯃꯝꯕ ꯃꯩꯈꯨꯇꯅ ꯌꯣꯝꯁꯤꯜꯂꯕ ꯆꯥꯎꯔꯕ ꯌꯨꯝꯖꯥꯎ ꯑꯗꯣ ꯑꯁꯦꯡꯕ ꯑꯆꯧꯕ ꯂꯥꯏꯁꯪ ꯑꯃꯒꯨꯝꯅ ꯃꯁꯦꯛ ꯃꯉꯥꯜ ꯊꯣꯛꯅ ꯂꯪꯊꯣꯔꯛꯈꯤꯕꯅꯤ꯫ ꯅꯨꯡꯁꯨꯛ ꯅꯨꯡꯖꯥꯅꯅꯔꯝꯕ ꯃꯤꯠ ꯎꯏꯁꯤꯜꯂꯒ ꯂꯩꯈ꯭ꯔꯕ ꯃꯇꯤꯛ ꯂꯩꯕ ꯃꯤꯑꯣꯏꯕ ꯑꯃꯅ ꯍꯧꯒꯠꯂꯛꯄꯒꯨꯝꯅ ꯇꯨꯝꯗꯨꯅ ꯂꯩꯔꯨꯔꯕ ꯃꯐꯝ ꯑꯗꯨꯁꯨ ꯃꯤꯀꯨꯞꯁꯤꯗ ꯌꯦꯛꯅꯕ ꯄꯨꯝꯕ ꯌꯣꯠꯂꯒꯦ ꯍꯥꯏꯕꯒꯤ ꯃꯇꯥꯒꯨꯝ ꯎꯔꯛꯂꯦ꯫ ꯁꯤꯖ ꯀꯨꯁꯨꯝꯅ ꯃꯆꯥꯕꯨ ꯑꯣꯛꯂꯝꯃꯤ꯫ ꯃꯃꯥ ꯃꯆꯥ ꯑꯃꯨꯛ ꯍꯟꯅ ꯎꯅꯕꯗ ꯌꯦꯛꯅꯕ ꯄꯨꯝꯕ ꯃꯔꯨ ꯂꯨꯛꯀꯗꯕ ꯃꯥꯜꯂꯤ꯫ ꯑꯣꯟꯈ꯭ꯔꯦ ꯇꯁꯦꯡꯅ ꯅꯣꯡꯗꯥꯏꯔꯦꯝꯕꯒꯤ ꯃꯑꯣꯡ ꯃꯇꯧ, ꯁꯛꯐꯝ꯫ ꯇꯝꯊꯤꯕ, ꯊꯃꯣꯏ ꯈꯟꯕ ꯁꯛꯐꯝ ꯑꯃꯗ ꯑꯃꯨꯛ ꯂꯩꯈ꯭ꯔꯦ꯫ ꯃꯃꯥꯅ ꯑꯣꯛꯂꯝꯕ ꯃꯩꯗꯣ ꯀꯥꯟꯊꯣꯛꯂꯒ ꯀꯅꯥꯗꯁꯨ ꯍꯟꯅ ꯌꯦꯡꯂꯝꯗ ꯏꯃꯨꯡꯗ ꯄꯥꯏꯁꯤꯟꯈꯤ꯫ ꯆꯠꯈ꯭ꯔꯤꯕꯗꯣ ꯌꯦꯡꯍꯧꯕ ꯅꯠꯇꯅ ꯃꯈꯣꯏꯁꯨ ꯋꯥꯍꯩ ꯑꯃꯠꯇ ꯍꯥꯏꯔꯨꯗꯦ꯫ ꯄꯥꯔꯤꯅ, "ꯏꯅꯦꯁꯦ, ꯑꯩ ꯑꯃꯨꯛ ꯆꯠꯂꯒꯦ꯫" ꯇꯌꯥꯜꯅ, "ꯑꯥꯏ, ꯉꯥꯏꯈꯣ, ꯆꯥꯛ ꯆꯥꯈꯤꯁꯤ ꯀꯩꯅꯣ? ꯅꯪꯍꯧꯔꯣꯏꯗꯧꯅ ꯆꯦꯟꯗꯣꯏ ꯇꯧꯔꯤꯗꯣ?" "ꯌꯥꯗ ꯇꯧꯔꯤꯕꯅꯤꯅꯦ, ꯑꯩꯁꯨ ꯂꯩꯅꯤꯡꯕꯅꯤ ꯉꯥꯏꯍꯥꯛ꯫" ꯀꯨꯁꯨꯝꯅ, "ꯏꯃꯨꯡꯗ ꯉꯥꯏꯍꯥꯛ ꯆꯪꯂꯨꯈꯤꯁꯤ, ꯏꯅꯦꯁꯤ ꯋꯥꯐꯝ ꯑꯃꯠꯇ ꯍꯥꯏꯒꯦ, ꯀꯨꯏꯔꯣꯏ, ꯆꯪꯉꯛꯑꯣ꯫" ꯀꯨꯁꯨꯝꯅ ꯑꯗꯨꯝꯅ ꯈꯥꯝꯂꯕꯗ ꯄꯥꯔꯤꯁꯨ ꯊꯩꯗꯣꯛꯇꯨꯅ ꯆꯠꯄ ꯉꯝꯗ꯭ꯔꯦ꯫ ꯏꯆꯟꯅ ꯋꯥꯈꯜ ꯇꯥꯗ ꯂꯩꯔꯤꯉꯩ ꯀꯨꯁꯨꯝꯁꯨ ꯇꯠꯇꯅ ꯏꯆꯟꯒꯤ ꯐꯤꯕꯝꯗꯨ ꯌꯦꯡꯁꯤꯟꯕ ꯂꯥꯛꯈꯤꯕꯅꯤ꯫ ꯄꯥꯔꯤꯅꯁꯨ ꯃꯈꯣꯏꯒꯤ ꯃꯇꯦꯡ ꯄꯥꯡꯕꯤꯔꯛꯄ, ꯍꯤꯡꯕꯒꯤ ꯂꯝꯕꯤ ꯄꯤꯔꯤꯕ ꯀꯨꯁꯨꯝꯒꯤ ꯑꯋꯥꯕꯗ ꯁꯔꯨꯛ ꯌꯥꯔꯒ ꯑꯉꯝꯕ ꯃꯇꯦꯡ ꯄꯥꯡꯕꯅꯤ꯫ ꯃꯁꯤꯅꯤ ꯃꯤꯑꯣꯏꯕ ꯑꯃꯅ ꯑꯋꯥꯕ ꯇꯥꯔꯕ ꯃꯇꯝꯗ ꯁꯦꯜꯅ ꯅꯠꯇ꯭ꯔꯕꯁꯨ ꯄꯥꯡꯒꯜꯅ ꯑꯉꯝꯕ ꯃꯇꯦꯡ ꯄꯥꯡꯒꯗꯕꯅꯤ꯫ ꯏꯆꯟꯅ ꯋꯥꯈꯜ ꯇꯥꯗ ꯂꯩꯈꯤꯕꯗꯣ ꯅꯣꯡꯗꯥꯏꯔꯦꯝꯕ ꯃꯍꯥꯛ ꯊꯛꯀꯤꯅꯤ꯫ ꯃꯗꯨ ꯈꯪꯅ ꯀꯨꯁꯨꯝꯁꯨ ꯃꯈꯣꯏꯒꯤ ꯑꯋꯥꯕꯗꯣ ꯅꯥꯀꯟꯗ ꯊꯝ ꯅꯨꯄꯤ ꯃꯆꯥ ꯑꯗꯨꯒꯤ ꯐꯤꯕꯝ ꯃꯤꯀꯨꯞ ꯀꯥꯡꯗ ꯌꯦꯡꯁꯤꯟꯕ ꯂꯥꯛꯈꯤꯕꯅꯤ꯫ ꯅꯣꯡꯗꯥꯏꯔꯦꯝꯕ ꯈꯛꯇꯅꯤ ꯍꯧꯖꯤꯛ ꯏꯆꯟꯒ ꯄꯥꯔꯤꯒ ꯃꯕꯨꯡ ꯃꯆꯟꯅꯤ ꯈꯪꯗ꯭ꯔꯤꯕ꯫ ꯄꯥꯔꯤꯒ ꯀꯨꯁꯨꯝꯒ ꯆꯤꯛꯅ ꯋꯥꯔꯤ ꯁꯥꯒꯗꯧꯔꯦ ꯍꯥꯏꯕꯒꯤ ꯃꯃꯤ ꯎꯔꯕꯗ ꯇꯌꯥꯁꯨ ꯃꯊꯧ ꯑꯃꯠꯇ ꯇꯧꯍꯧꯅꯕ ꯂꯩꯊꯣꯛꯂꯒ ꯂꯩꯈ꯭ꯔꯦ꯫ ꯄꯥꯔꯤꯁꯨ ꯀꯨꯁꯨꯝꯅ ꯀꯔꯤ ꯍꯥꯏꯔꯛꯀꯗꯕꯅꯣ ꯇꯥꯒꯗꯕꯗꯒꯤ ꯉꯥꯏꯖꯔꯤ꯫ ꯀꯨꯁꯨꯝꯁꯨ ꯄꯥꯔꯤꯅ ꯂꯨꯝꯅ ꯂꯧꯖꯕꯅꯤ꯫ ꯃꯍꯥꯛꯅ ꯊꯧꯅꯥ ꯐꯅ ꯃꯃꯥ ꯑꯃꯗꯤ ꯃꯆꯜꯕꯨ ꯑꯅꯧꯕ ꯃꯐꯝꯗ ꯄꯨꯔꯛꯄ ꯉꯝꯈꯤꯕꯁꯨ ꯀꯨꯁꯨꯝ ꯊꯦꯡꯅꯈꯤꯕꯗꯒꯤꯅꯤ꯫ ꯄꯥꯔꯤꯒꯤ ꯃꯑꯣꯡ ꯃꯇꯧ, ꯊꯕꯛ ꯇꯧꯕꯗ ꯃꯆꯨ ꯇꯥꯕ ꯀꯨꯁꯨꯝꯅ ꯊꯦꯡꯅꯈꯤ꯫ ꯌꯥꯝꯅ ꯍꯔꯥꯎꯖꯅ ꯄꯥꯔꯤꯕꯨ ꯌꯦꯡꯂꯒ ꯍꯥꯏꯔꯛꯏ, "ꯏꯅꯦꯁꯤꯅ ꯍꯥꯏꯒꯗꯧꯔꯤꯕꯁꯦ ꯅꯪ ꯂꯥꯟꯅ ꯂꯧꯔꯕꯁꯨ ꯂꯧꯗ꯭ꯔꯕꯁꯨ ꯏꯅꯦꯁꯤ ꯀꯩꯁꯨ ꯍꯥꯏꯔꯣꯏ꯫ ꯋꯥꯀꯣꯏ ꯅꯨꯡꯀꯣꯏꯒꯅꯦ ꯂꯣꯏꯅ ꯇꯣꯞꯅ ꯊꯝꯈ꯭ꯔꯒꯦ꯫ ꯄꯥꯔꯤ, ꯅꯪꯒꯤ ꯅꯆꯜ ꯏꯆꯟꯁꯤ ꯏꯅꯦꯁꯤꯒꯤ ꯏꯃꯧ ꯑꯣꯏꯖꯔꯒꯦ꯫" ꯋꯥꯍꯩꯁꯤꯃꯛꯇꯤ ꯀꯨꯁꯨꯝꯅ ꯍꯥꯏꯔꯛꯀꯅꯤ ꯁꯨꯈꯟ ꯈꯜꯂꯨꯗꯕꯅꯤ ꯄꯥꯔꯤꯗꯤ꯫ ꯁꯦꯟꯖꯥꯎ ꯄꯥꯏꯕ ꯃꯅꯤꯒꯤ ꯅꯥꯏꯇꯣꯝ ꯄꯣꯛꯄꯤ ꯍꯦꯟꯊꯣꯏꯕꯨ ꯅꯣꯡꯗꯥꯏꯔꯦꯝꯕꯒꯤꯗꯃꯛ ꯈꯟꯈꯤꯕꯗꯨꯗ ꯀꯨꯁꯨꯝꯕꯨꯁꯨ ꯑꯆꯥ ꯑꯔꯝ ꯄꯥꯝꯕꯤ ꯃꯅꯦꯝ ꯑꯃ ꯑꯣꯏꯅ ꯄꯥꯔꯤꯒꯤ ꯊꯃꯣꯏꯗ ꯈꯟꯈꯤ꯫ ꯅꯣꯡꯗꯥꯏꯔꯦꯝꯕꯅ ꯃꯆꯜꯕꯨ ꯅꯨꯡꯁꯤꯔꯕꯁꯨ ꯀꯨꯁꯨꯝꯅ ꯃꯃꯧ ꯑꯣꯏꯕ ꯄꯥꯝꯂꯝꯂꯣꯏ ꯍꯥꯏꯕ ꯑꯁꯤꯃꯁꯨ ꯆꯦꯠꯅ ꯊꯥꯖꯈꯤ꯫ ꯑꯗꯨꯕꯨ ꯈꯜꯂꯨꯕ ꯄꯨꯝꯕ ꯇꯥꯏꯑꯣꯟꯅꯔꯦ꯫ ꯌꯥꯝꯅ ꯃꯀꯥ ꯂꯥꯝꯕ ꯄꯥꯝꯖꯕ ꯃꯇꯧꯒ ꯂꯣꯏꯅꯅ ꯃꯐꯝꯗ ꯃꯆꯜꯕꯨ ꯃꯃꯧ ꯑꯣꯏꯒꯦ ꯍꯥꯏꯅ ꯃꯆꯤꯟꯃꯛꯅ ꯍꯥꯏꯔꯛꯂꯦ꯫ ꯄꯥꯔꯤꯒꯤ ꯈꯨꯝꯐꯝ ꯈꯪꯗꯕ ꯃꯇꯧꯗ ꯀꯨꯁꯨꯝꯅ ꯃꯈꯥ ꯇꯥꯔꯛꯏ꯫ "ꯄꯥꯔꯤ, ꯏꯃꯥꯅꯅꯦ, ꯃꯥꯕꯨ ꯍꯦꯛ ꯎꯖꯈꯤꯕ ꯅꯨꯃꯤꯠꯇꯒꯤ ꯑꯩꯒꯤ ꯏꯃꯧ ꯑꯣꯏꯖꯔꯕꯗꯤ ꯍꯥꯏꯅ ꯈꯟꯈꯤꯕꯅꯤ꯫ ꯑꯗꯨꯕꯨ ꯏꯆꯥꯒꯤꯁꯨ ꯑꯄꯥꯝꯕ ꯂꯩꯔꯝꯒꯅꯤ ꯑꯗꯨ ꯈꯜꯂꯨꯕꯅꯤ꯫ ꯑꯩꯅ ꯄꯥꯝꯖꯕꯒ ꯏꯆꯥꯅ ꯄꯥꯝꯖꯔꯝꯕꯒ ꯆꯥꯟꯅꯔꯦ꯫ ꯅꯪ ꯃꯔꯨꯞꯅꯁꯨ ꯏꯆꯟꯁꯤ ꯅꯨꯡꯁꯤꯖꯔꯨꯔꯃꯥꯜꯂꯦ꯫ ꯊꯣꯛꯈ꯭ꯔꯤꯕ ꯊꯧꯗꯣꯛꯇꯨꯅ ꯅꯥꯀꯜ ꯑꯃꯗ ꯊꯝꯈ꯭ꯔꯒꯅꯦ, ꯍꯧꯖꯤꯛꯇꯤꯅꯦ ꯏꯆꯥꯒꯤ ꯃꯅꯤꯡꯁꯨ ꯊꯨꯡꯍꯜꯂꯒꯦ꯫ ꯑꯁꯨꯛ ꯏꯃꯧ ꯑꯣꯏꯖꯅꯤꯡꯈꯤꯕ ꯃꯥꯕꯨ ꯑꯣꯏꯕ ꯐꯪꯂꯔꯣꯏꯗ꯭ꯔꯥ ꯈꯟꯕꯗꯅꯦ ꯏꯅꯦꯁꯤ ꯅꯤꯡꯗꯣꯜ ꯄꯣꯝꯈꯤꯕꯅꯤ꯫ ꯌꯥꯗꯕ ꯌꯥꯗꯦꯀꯣ꯫ ꯅꯈꯣꯏꯅ ꯌꯥꯗꯦ ꯍꯥꯏꯔꯕꯁꯨ ꯑꯩꯗꯤ ꯌꯥꯗ꯭ꯔꯤ ꯐꯥꯎꯕꯅꯦ ꯍꯟꯖꯤꯟ ꯍꯟꯖꯤꯟ ꯏꯃꯧ ꯅꯤꯖꯕ ꯂꯥꯛꯀꯗꯧꯔꯤꯕꯅꯤ꯫" ꯄꯨꯛꯅꯤꯡꯗ ꯂꯩꯕ ꯋꯥꯐꯝ ꯄꯨꯝꯕ ꯃꯅꯤꯡ ꯇꯝꯅ ꯍꯥꯏꯗꯣꯛꯂꯦ꯫ ꯀꯨꯁꯨꯝꯗꯨ ꯄꯟꯊꯕ ꯊꯦꯡꯊꯕ ꯇꯧꯔꯨꯗ꯭ꯔꯦ꯫ ꯃꯆꯥꯅꯨꯄꯥ ꯊꯣꯔꯛꯄꯗ ꯉꯥꯏꯔꯦ꯫ ꯊꯣꯛꯈ꯭ꯔꯤꯕ ꯋꯥꯊꯣꯛꯁꯤꯡꯗꯨꯒꯤ ꯂꯩꯈꯥꯏ ꯇꯥꯕ ꯑꯃ ꯑꯃꯨꯛ ꯉꯥꯏꯒꯦ ꯈꯜꯂꯨꯗ꯭ꯔꯦ꯫ ꯇꯟꯖꯥ ꯐꯪꯂꯤꯉꯩ ꯍꯥꯏꯍꯧꯔꯦ꯫ ꯅꯣꯡꯗꯥꯏꯔꯦꯝꯕꯅ ꯃꯈꯣꯏꯗ ꯂꯥꯛꯂꯝꯕ ꯅꯨꯃꯤꯠꯇ ꯃꯥꯂꯦꯝꯕꯨ ꯊꯥꯖꯤꯜꯂꯒ ꯍꯪꯍꯟꯈꯤꯕꯗ ꯃꯆꯜꯅ ꯈꯪꯅꯕ ꯂꯩꯇꯦ ꯈꯨꯝꯈꯤꯕꯗꯣ ꯇꯁꯦꯡ ꯇꯁꯦꯡꯅ ꯇꯥꯍꯧꯔꯕꯅꯤ꯫ ꯃꯗꯨꯒꯤꯁꯨ ꯃꯊꯛꯇ ꯃꯥꯂꯦꯝ ꯑꯃꯗꯤ ꯃꯈꯣꯏ ꯑꯅꯤꯅ ꯏꯆꯟꯕꯨ ꯀꯨꯞꯅ ꯌꯦꯡꯁꯤꯟꯈꯤꯕꯅꯤ꯫ ꯈꯪꯅꯕ ꯂꯩꯕꯒꯤ ꯃꯃꯤ ꯎꯕ ꯐꯪꯈꯤꯗ꯭ꯔꯕꯅꯤ ꯍꯧꯖꯤꯛ ꯐꯥꯎꯕ꯫ ꯑꯗꯨꯅ ꯄꯥꯔꯤꯁꯨ ꯀꯨꯁꯨꯝꯒꯤ ꯑꯄꯥꯝꯕꯗꯣ ꯊꯨꯡꯍꯜꯂꯒꯦ ꯈꯜꯂꯗꯨꯅ ꯈꯨꯝꯂꯛꯏ꯫ "ꯏꯅꯦꯁꯤꯅ ꯍꯥꯏꯔꯒꯕꯨ ꯑꯩꯅ ꯀꯩꯗꯧꯕ ꯌꯥꯔꯣꯏꯗꯣꯏꯅꯣ?" ꯀꯨꯁꯨꯝ ꯍꯔꯥꯎꯕꯒꯤ ꯄꯟꯈꯩ ꯂꯩꯈꯤꯗ꯭ꯔꯦ, ꯑꯋꯥꯕ ꯄꯨꯝꯕ ꯀꯥꯎꯊꯣꯛꯈ꯭ꯔꯦ꯫ ꯑꯗꯨꯅ ꯍꯥꯏꯔꯛꯏ, "ꯅꯨꯡꯉꯥꯏꯔꯦꯗ ꯏꯌꯥꯒꯤ ꯋꯥꯁꯦ ꯇꯥꯕꯗ꯫ ꯑꯁ, ꯏꯅꯦꯁꯤꯗꯤ ꯍꯔꯥꯎꯕꯗ ꯂꯣꯏꯔꯦ꯫ ꯑꯗꯣ ꯏꯅꯦꯁꯤ ꯏꯃꯥꯒ ꯑꯃꯨꯛꯇ ꯇꯥꯟꯅꯕꯤꯈꯣ꯫ ꯑꯩꯒꯤ ꯃꯥꯏꯀꯩꯗꯒꯤ ꯑꯌꯦꯠꯄ ꯑꯝꯇ ꯂꯩꯇ꯭ꯔꯦ꯫ ꯏꯃꯥꯅꯁꯨ ꯌꯥꯔꯗꯤ ꯕꯦꯝꯃꯁꯨ ꯁꯣꯏꯗꯅ ꯌꯥꯅꯤ ꯑꯗꯨꯒꯤꯗꯤ꯫" "ꯏꯍꯦ, ꯑꯗꯨꯒꯤꯗꯤꯅꯦ ꯀꯩꯁꯨ ꯈꯜꯂꯨꯅꯨ꯫ ꯏꯅꯦꯁꯦ ꯑꯊꯨꯕꯗ ꯁꯣꯏꯗꯅ ꯂꯥꯛꯑꯗꯧꯅꯤ꯫ ꯄꯟꯊꯕ ꯊꯦꯡꯊꯕꯒ ꯌꯥꯔꯣꯏꯀꯣ꯫ ꯑꯐꯕ ꯊꯕꯛꯅ ꯊꯦꯡꯊꯔꯗꯤ ꯐꯠꯇꯕ ꯂꯥꯛꯀꯜꯂꯤ꯫ ꯏꯅꯦꯁꯤꯗꯤꯅꯦ ꯀꯔꯤꯃꯠꯇ ꯆꯪꯗ꯭ꯔꯦ꯫ ꯉꯁꯤꯃꯛ ꯆꯠꯂꯒꯦꯕꯨꯅꯦ ꯅꯨꯃꯤꯠ ꯊꯕꯥꯜ ꯑꯃꯨꯛꯇ ꯌꯦꯡꯈꯤꯒꯦ꯫ ꯅꯪꯅ ꯅꯃꯥꯗ ꯈꯔ ꯇꯝꯃꯨ, ꯑꯩ ꯂꯥꯛꯀꯅꯤ ꯍꯥꯏꯔꯛꯏ ꯍꯥꯏꯗꯅ꯫ ꯅꯆꯜꯅ ꯌꯥꯗ ꯂꯥꯛꯇ ꯇꯧꯔꯁꯨꯅꯦ ꯏꯅꯦꯁꯤꯅ ꯉꯝꯅꯕ ꯍꯥꯏꯅꯗꯧꯔꯤꯕꯅꯤ꯫" ꯑꯁꯨꯛ ꯀꯨꯏꯅ ꯍꯤꯡꯂꯛꯄꯗ ꯀꯨꯁꯨꯝꯒꯤ ꯑꯁꯤꯒꯨꯝꯕ ꯍꯔꯥꯎꯕ ꯃꯥꯏꯊꯣꯡ ꯑꯃꯨꯛꯇ ꯎꯈꯤꯗ꯭ꯔꯤ ꯄꯥꯔꯤꯅ꯫ ꯄꯥꯔꯤ ꯈꯛꯇ ꯅꯠꯇꯦ, ꯃꯤꯑꯣꯏ ꯑꯃꯠꯇꯅ ꯎꯔꯝꯈꯤꯔꯣꯏ ꯃꯆꯥꯒꯤ ꯀꯨꯝꯍꯩꯗ ꯅꯣꯛꯂꯕꯁꯨ꯫ ꯉꯁꯤꯒꯤ ꯍꯔꯥꯎ ꯃꯤꯅꯣꯛꯁꯤꯒ ꯃꯥꯟꯅꯗ꯭ꯔꯦ, ꯇꯣꯞꯂꯦ꯫ ꯀꯔꯤꯒꯤꯁꯨ ꯍꯔꯥꯎꯔꯣꯏ, ꯍꯔꯥꯎꯐꯝꯁꯨ ꯊꯣꯛꯄꯅꯤ, ꯃꯈꯨꯠ ꯆꯥꯕꯤ ꯃꯃꯧ ꯄꯥꯝꯖꯕꯗꯨꯃꯛ꯫ ꯍꯔꯥꯎꯕ ꯂꯩꯇꯕꯅꯤ ꯃꯅꯦꯝ ꯈꯨꯗꯤꯡꯒꯤ꯫ "ꯍꯣꯏ ꯏꯅꯦꯁꯤ, ꯑꯩ ꯆꯠꯅꯕ ꯇꯧꯔꯒꯦ꯫" "ꯍꯣ, ꯅꯪ ꯆꯠꯀꯅꯤ ꯍꯥꯏꯕꯗꯣ ꯆꯠꯂꯣ꯫ ꯑꯗꯣ ꯀꯥꯎꯕ ꯌꯥꯗꯦꯀꯣ꯫ ꯅꯪ ꯅꯃꯥꯗ ꯇꯝꯕ ꯀꯥꯎꯕ ꯁꯨꯛꯌꯥ ꯌꯥꯗꯦꯀꯣ꯫" ꯄꯥꯔꯤꯗ ꯀꯨꯁꯨꯝꯅ "ꯀꯥꯎꯕ ꯌꯥꯗꯦꯀꯣ" ꯍꯥꯏꯕ ꯋꯥꯍꯩꯁꯦ ꯃꯁꯤꯡ ꯈꯪꯗ ꯍꯥꯏꯈꯤꯕꯅꯤ꯫ ꯀꯥꯎꯔꯔꯣꯏ ꯈꯪꯂꯕꯁꯨ ꯄꯦꯟꯃꯟꯕꯒꯤ ꯍꯥꯏꯖꯔꯤꯕꯅꯤ꯫ ꯄꯥꯔꯤꯅ ꯆꯠꯂꯒꯦ ꯍꯥꯏꯅ ꯊꯣꯔꯛꯄꯗ ꯗꯌꯥꯜꯁꯨ ꯆꯥꯛꯁꯪꯗꯩ ꯊꯣꯔꯛꯏ꯫ "ꯆꯠꯂꯣꯅꯦ, ꯈꯥꯝꯃꯔꯣꯏ, ꯂꯩꯌꯣꯁꯨ ꯌꯥꯗꯕ ꯅꯪꯅ꯫" ꯄꯥꯔꯤꯗꯣ ꯌꯥꯝ ꯊꯥꯖꯗꯅ ꯐꯥꯒꯤ ꯇꯧꯔꯛꯏ꯫ "ꯍꯣꯏ, ꯑꯩꯈꯣꯏ ꯏꯕꯦꯝꯃ ꯂꯥꯛꯄ ꯌꯥꯏ꯫ ꯑꯩ ꯂꯩꯔꯗꯤ ꯃꯥ ꯈꯧꯇꯛ ꯆꯥꯔꯅꯤ, ꯑꯗꯨꯏꯅꯤ꯫" ꯗꯌꯥꯜꯁꯨ ꯅꯣꯛꯂꯛꯏ꯫ "ꯁꯦꯁ, ꯋꯥꯈꯜ ꯁꯥꯊꯤꯅ ꯇꯥꯏꯀꯣ꯫ ꯃꯁꯤ ꯅꯨꯄꯥ ꯑꯉꯥꯎꯕꯒꯤ ꯃꯤꯆꯪꯗ ꯂꯩꯀꯣ꯫" ꯄꯥꯔꯤꯁꯨ ꯑꯗꯨꯝ ꯈꯨꯝꯂꯛꯏ꯫ "ꯂꯩꯇ ꯌꯥꯗꯦꯅꯦ, ꯍꯌꯦꯡ ꯏꯆꯟꯕꯨ ꯂꯨꯅ ꯇꯧꯕꯤꯗ꯭ꯔꯗꯤ ꯀꯃꯥꯏ ꯇꯧꯅꯤ? ꯄꯨꯟꯁꯤꯗ ꯇꯥꯠ ꯃꯆꯥ ꯃꯆꯥꯒꯤ ꯆꯟꯅꯐꯝ ꯍꯥꯏꯗꯨꯅꯤ꯫" "ꯌꯥꯏꯀꯣ, ꯌꯥꯏ, ꯅꯪ ꯀꯣꯛꯇꯨ ꯌꯥꯏꯑꯕ꯫" ꯀꯨꯁꯨꯝꯅ, "ꯄꯥꯔꯤ, ꯅꯪ ꯀꯥꯎꯕ ꯌꯥꯗꯦꯀꯣ ꯏꯅꯦꯁꯤꯅ ꯍꯥꯏꯕꯗꯣ꯫" "ꯀꯥꯎꯔꯣꯏ ꯏꯅꯦꯁꯤ꯫" ꯅꯣꯛ ꯅꯣꯛꯇꯨꯅ ꯄꯥꯔꯤꯗꯨ ꯆꯠꯈ꯭ꯔꯦ꯫ ꯂꯩꯉꯥꯜꯅ ꯃꯃꯥꯒꯤ ꯍꯔꯥꯎꯕꯗꯨ ꯎꯕꯗ ꯍꯪꯖꯩ, "ꯏꯃꯥꯁꯦ, ꯄꯥꯔꯤꯒ ꯀꯩ ꯍꯥꯏꯅꯩꯅꯣ?" "ꯍꯣ, ꯑꯔꯨꯕ ꯋꯥꯔꯤꯅꯤ꯫ ꯅꯈꯣꯏ ꯈꯪꯍꯟꯕ ꯌꯥꯗ꯭ꯔꯤ꯫ ꯏꯅꯥꯎꯕꯅ ꯀꯗꯣꯝꯗ ꯂꯩꯈ꯭ꯔꯦ? ꯆꯥꯛ ꯏꯁꯤꯡ ꯊꯣꯡꯃꯤꯟꯅꯁꯤ ꯂꯥꯎ ꯍꯥꯏꯔꯨ꯫ ꯏꯃꯧ ꯑꯅꯤꯅ ꯃꯁꯥ ꯉꯝꯗ ꯂꯩꯔꯕꯅꯤꯅꯅꯦ, ꯏꯃꯥ ꯏꯆꯥ ꯑꯩꯈꯣꯏ ꯑꯍꯨꯝ ꯊꯣꯡꯕ ꯍꯥꯏꯗꯨꯅꯤ ꯅꯠꯇ꯭ꯔꯣ? ꯅꯪꯁꯨ ꯃꯇꯦꯡ ꯄꯥꯡꯂꯨ ꯂꯥꯎ꯫" ꯅꯍꯥꯟ ꯃꯈꯩ ꯏꯃꯛ ꯃꯛꯁꯤꯜ ꯂꯩꯕ ꯃꯃꯥ ꯁꯤꯖꯅ ꯍꯔꯥꯎꯕꯗ ꯎꯕꯗ ꯂꯩꯉꯥꯜ ꯃꯀꯣꯛ ꯑꯃ ꯏꯉꯥꯎ ꯉꯥꯎꯔꯦ꯫ ꯌꯦꯡꯕꯒꯤꯁꯨ ꯄꯦꯟꯕ ꯅꯥꯏꯗ꯭ꯔꯦ꯫ ꯃꯃꯥꯅ ꯍꯔꯥꯎꯕꯗ ꯀꯔꯝꯕ ꯃꯆꯥꯅ ꯌꯦꯡꯅꯤꯡꯂꯣꯏ? ꯃꯇꯣꯝꯇ ꯄꯥꯏꯁꯤꯟꯈꯤꯕ ꯅꯣꯡꯗꯥꯏꯔꯦꯝꯕꯁꯨ ꯀꯥꯗ ꯆꯪꯂꯛꯂꯒ ꯐꯝꯊꯩ꯫ ꯀꯥꯁꯤꯗ ꯃꯥꯅ ꯍꯦꯛ ꯆꯪꯂꯛꯄꯒ ꯑꯇꯩ ꯀꯔꯤꯁꯨ ꯌꯦꯡꯂꯨꯗꯦ꯫ ꯃꯍꯥꯛꯅ ꯅꯨꯡꯇꯤ ꯌꯦꯡꯖꯔꯒ ꯇꯨꯝꯖꯈꯤꯕ ꯏꯆꯟꯅ ꯂꯩꯕꯤꯈꯤꯕ ꯐꯨꯔꯤꯠ ꯑꯗꯨꯕꯨ ꯍꯥꯟꯅ ꯌꯦꯡꯖꯩ꯫ ꯃꯐꯝ ꯂꯦꯡꯗ ꯃꯄꯣꯞ ꯀꯥꯏꯍꯟꯗ ꯂꯩꯔꯝꯃꯤ꯫ ꯏꯅꯥꯎꯕ ꯑꯃꯗꯤ ꯁꯅꯥꯊꯣꯏꯅ ꯀꯥ ꯂꯣꯏꯁꯤꯟꯕ ꯇꯧꯔꯕꯁꯨ ꯃꯗꯨꯕꯨ ꯁꯣꯛꯂꯨꯗꯦ꯫ ꯃꯍꯥꯛꯅ ꯑꯔꯣꯏꯕ ꯑꯣꯏꯅ ꯀꯥꯁꯤꯁꯨ ꯊꯥꯗꯣꯛꯂꯝꯈꯤꯕ ꯐꯤꯕꯝꯗꯣ ꯅꯤꯡꯁꯤꯡꯂꯛꯏ꯫ ꯃꯗꯨ ꯅꯤꯡꯁꯤꯡꯂꯨꯔꯕꯗ ꯁꯣꯔ ꯑꯆꯧꯕ ꯑꯃ ꯍꯣꯜꯂꯤ꯫ ꯇꯞꯅ ꯍꯧꯒꯠꯇꯨꯅ ꯃꯁꯥ ꯁꯦꯡꯗꯣꯛꯄ ꯆꯪꯂꯛꯏ꯫ ꯀꯩꯁꯨꯝꯁꯪꯗ ꯂꯩꯔꯕꯁꯨ ꯃꯁꯝ ꯃꯅꯥ ꯃꯀꯣꯏ ꯆꯥꯡ ꯅꯥꯏꯅ ꯀꯛꯂꯒ ꯂꯩꯈꯤ꯫ ꯃꯍꯥꯛ ꯃꯤꯠ ꯑꯅꯤꯅ ꯈꯧꯔꯥꯡꯅ ꯉꯥꯏꯖꯔꯤꯕ ꯃꯤꯁꯛ ꯑꯗꯨꯅ ꯃꯥꯕꯨ ꯉꯥꯏꯔꯝꯗ꯭ꯔꯕꯗ ꯊꯃꯣꯏꯅꯨꯡꯗ ꯁꯥꯎꯅꯤꯡꯕꯗꯤ ꯄꯣꯛꯂꯤ꯫ ꯑꯗꯨꯕꯨ ꯃꯀꯥ ꯐꯅ ꯎꯠꯊꯣꯛꯄꯒꯤ ꯃꯇꯧ ꯑꯃꯗꯤ ꯇꯧꯈꯤꯗ꯭ꯔꯦ꯫ ꯅꯨꯄꯥ ꯊꯣꯛꯇ ꯅꯨꯄꯤꯒꯨꯝ ꯀꯞꯄꯗꯨꯁꯨ ꯇꯧꯈꯤꯗ꯭ꯔꯦ꯫ ꯃꯌꯥꯝꯅ ꯅꯨꯄꯥ ꯊꯣꯛꯑꯣ ꯊꯣꯛꯑꯣ, ꯀꯞꯀꯅꯨ ꯍꯥꯏꯕꯗꯨꯃꯛ ꯑꯣꯏꯈ꯭ꯔꯦ꯫